ꯃꯌꯥꯝꯕꯨ ꯑꯍꯥꯟꯕꯃꯛꯇꯗ ꯍꯦꯂꯤꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯅꯥꯄꯪꯕ ꯑꯍꯜ꯫ ꯋꯥꯔꯤ ꯑꯁꯤꯕꯨ ꯏꯕꯤꯔꯛꯄꯅ ꯂꯤꯂꯤ ꯁꯂꯥꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯁꯅꯥꯖꯥꯎꯕ ꯑꯊꯥꯞꯄ ꯈꯨꯡꯒꯪ ꯑꯃꯗꯒꯤꯅꯤ ꯃꯕꯨꯛ ꯃꯄꯥꯎ ꯌꯥꯝꯅ ꯐꯩ꯫ ꯃꯥꯒꯤ ꯋꯥꯉꯥꯡ ꯁꯉꯥꯡꯅ ꯃꯤꯕꯨ ꯍꯔꯥꯎꯍꯟꯕ ꯉꯝꯃꯤ ꯑꯗꯨꯕꯨ ꯃꯅꯥꯗꯤ ꯈꯔ ꯇꯥꯊꯤꯔꯝꯃꯤ꯫ ꯁꯅꯥꯖꯥꯎꯕ ꯃꯥꯒꯤ ꯏꯪꯈꯣꯜꯗ ꯊꯥꯕ ꯃꯅꯥ ꯃꯁꯤꯡ ꯀꯌꯥꯕꯨ ꯀꯩꯊꯦꯜꯗ ꯄꯨꯗꯨꯅ ꯌꯣꯟꯕ ꯑꯁꯤꯅ ꯃꯥꯒꯤ ꯊꯕꯛꯅꯤ꯫ ꯑꯦꯟꯁꯥꯡ ꯅꯥꯄꯤ ꯃꯌꯥꯝ ꯑꯗꯨꯕꯨ ꯈꯣꯡꯅ ꯏꯟꯕ ꯒꯥꯔꯤ ꯑꯃ ꯁꯦꯝꯗꯨꯅ ꯃꯊꯛꯇ ꯃꯅꯥ ꯃꯁꯤꯡ ꯀꯌꯥ ꯑꯃ ꯍꯥꯞꯂꯒ ꯌꯣꯜꯂꯝꯃꯤ꯫ ꯃꯥꯒꯤ ꯅꯨꯄꯤꯗꯤ ꯂꯩꯈꯤꯗꯕ ꯀꯨꯏꯔꯦ, ꯃꯆꯥꯅꯨꯄꯥ ꯑꯃꯈꯛꯀ ꯂꯩꯃꯤꯟꯅꯔꯝꯃꯤ꯫ ꯃꯆꯥꯅꯨꯄꯥ ꯃꯅꯤꯊꯣꯏꯕꯕꯨ ꯃꯄꯥꯅ ꯅꯣꯡꯃꯇ ꯊꯕꯛ ꯁꯨꯍꯜꯂꯝꯗꯦ꯫ ꯃꯍꯩ ꯃꯁꯤꯡ ꯇꯝꯍꯟꯗꯨꯅ ꯋꯥꯈꯜ ꯂꯧꯁꯤꯡ ꯇꯥꯜꯍꯟꯕꯤꯔꯝꯃꯤ꯫ ꯃꯅꯤꯊꯣꯏꯕꯅꯁꯨ ꯃꯄꯥꯅ ꯃꯥꯕꯨ ꯋꯥꯅ ꯁꯦꯝꯖꯕ ꯑꯁꯤꯕꯨ ꯈꯪꯕꯤꯔꯝꯃꯤ꯫ ꯑꯌꯨꯛꯀꯤ ꯃꯇꯝꯅꯤ ꯁꯅꯥꯖꯥꯎꯕ ꯀꯩꯊꯦꯜꯗ ꯆꯠꯅꯅꯕ ꯁꯦꯝ ꯁꯥꯔꯒ ꯂꯩꯔꯝꯃꯤ꯫ "ꯕꯥꯕꯥ, ꯇꯥꯕ꯭ꯔꯣ?" "ꯇꯥꯔꯤꯅꯤ ꯏꯕꯨꯡꯉꯣ ꯅꯪꯕꯣ꯫ ꯑꯗꯨ ꯀꯟꯅ ꯂꯥꯎꯔꯒ ꯍꯥꯏꯔꯛꯏꯗꯨꯕꯣ? ꯃꯤꯅ ꯇꯥꯔꯒ ꯅꯥ ꯄꯪꯕ ꯃꯥꯟꯈꯤꯗꯨꯅ ꯅꯣꯛꯅꯅꯤꯅꯦ ꯅꯪꯕꯣ꯫ ꯋꯥꯈꯜ ꯈꯔ ꯈꯔ ꯇꯥꯎꯅꯦꯍꯦ." "ꯑꯁ, ꯄꯥꯕꯗꯤ ꯀꯟꯅ ꯉꯥꯡꯗ꯭ꯔꯗꯤ ꯇꯥꯗꯕꯗꯨꯗ ꯉꯥꯡꯕꯅꯤ꯫ ꯃꯤꯅ ꯍꯥꯟꯅꯗꯒꯤ ꯈꯪꯅꯗꯨꯅ ꯂꯩꯔꯕ ꯋꯥꯗꯨꯕꯨ ꯀꯔꯤꯗ ꯏꯀꯥꯏꯅꯤꯡꯉꯥꯏ ꯂꯩꯒꯦ?" "ꯍꯣꯏꯅꯦ ꯍꯣꯏꯅꯦ, ꯈꯪꯕ ꯃꯤ ꯈꯔꯅ ꯈꯪꯕꯒꯤ ꯋꯥꯅꯤ꯫ ꯂꯣꯏꯅꯃꯛꯅꯗꯤ ꯑꯩ ꯅꯥ ꯄꯪꯉꯤ ꯍꯥꯏꯕꯁꯦ ꯈꯪꯉꯝꯃꯣꯏ꯫ ꯏꯄꯥꯁꯨꯅꯦ ꯃꯤꯅ ꯅꯥ ꯄꯪꯉꯦꯒ ꯍꯥꯏꯕꯁꯦ ꯌꯥꯝꯅ ꯁꯥꯎꯅꯤꯡꯉꯤ꯫ ꯑꯩꯅꯦ ꯅꯥꯄꯪꯕꯗꯤ ꯅꯠꯇꯦ, ꯈꯔ ꯇꯥꯊꯤꯕꯒꯤ ꯋꯥꯅꯤ꯫ ꯑꯗꯣ ꯅꯪꯅ ꯀꯧꯔꯤꯗꯨꯕꯨ ꯀꯔꯤ ꯍꯥꯏꯒꯦ ꯍꯥꯏꯕꯅꯣ?" "ꯕꯥꯕꯥ, ꯆꯥꯛ ꯂꯣꯏꯔꯤ, ꯆꯥꯅꯕ ꯇꯧꯔꯁꯦ." "ꯏꯕꯨꯡꯉꯣ, ꯅꯪꯁꯦ ꯋꯥ ꯉꯥꯡꯕꯗ ꯑꯣꯟꯊꯣꯛꯅ ꯁꯦꯡꯈꯤꯗ꯭ꯔꯦꯗꯀꯣ꯫ ꯃꯥꯏꯕ ꯑꯃ ꯌꯦꯡꯍꯧꯗꯕ ꯌꯥꯗꯦ꯫ ꯅꯔꯣꯟꯗꯣ ꯏꯁꯦꯡ ꯁꯦꯡꯗꯦ ꯂꯣꯟꯕꯗ." "ꯑꯁ ꯕꯥꯕꯥ, ꯆꯥꯛ ꯂꯣꯏꯔꯤ, ꯆꯥꯔꯁꯤ ꯂꯥꯛꯑꯣ ꯍꯥꯏꯕ꯫ ꯀꯟꯅ ꯉꯥꯡꯉꯁꯨ ꯅꯥ ꯄꯪꯕ ꯃꯥꯟꯈꯤꯅꯤ, ꯈꯔ ꯇꯞꯅ ꯍꯥꯏꯌꯨ ꯍꯥꯏ꯫ ꯇꯞꯅ ꯍꯥꯏꯔꯁꯨ ꯑꯩꯕꯨ ꯂꯣꯟ ꯁꯦꯡꯗꯦ ꯍꯥꯏ꯫ ꯀꯃꯥꯏ ꯍꯥꯏꯔꯛꯑꯣ ꯍꯥꯏꯕꯅꯣꯕ? ꯄꯥꯕꯒ ꯉꯥꯡꯅꯔꯤꯉꯩꯅꯦ ꯃꯇꯝꯁꯦ ꯌꯥꯝ ꯊꯦꯡꯊꯍꯜꯂꯦ." "ꯍꯣ, ꯑꯗꯨꯃꯥꯏꯅ ꯉꯁꯥꯏꯅ ꯍꯥꯏꯔꯗꯤ ꯇꯥꯔꯣꯏꯗ꯭ꯔꯣ? ꯍꯣ, ꯆꯥꯔꯝꯃꯣ ꯆꯥꯔꯝꯃꯣ, ꯑꯩ ꯂꯥꯛꯑꯒꯦ." ꯌꯨꯝ ꯑꯗꯨꯗ ꯃꯆꯥꯅꯨꯄꯥꯒ ꯃꯥꯒꯗ ꯂꯩꯔꯝꯃꯤ꯫ ꯁꯅꯥꯖꯥꯎꯕꯅ ꯃꯌꯨꯝ ꯑꯃꯗꯤ ꯏꯪꯈꯣꯜ ꯁꯪꯕꯜ ꯌꯥꯝꯅ ꯂꯨꯅ ꯅꯥꯟꯅ ꯁꯤꯠ ꯁꯦꯡꯗꯨꯅ ꯊꯝꯂꯝꯃꯤ꯫ ꯑꯦꯟꯁꯥꯡ ꯅꯥꯄꯤ ꯌꯣꯟꯕ ꯍꯜꯂꯛꯂꯒ ꯂꯧꯕꯨꯛꯇ ꯑꯃꯨꯛ ꯆꯠꯇꯨꯅ ꯐꯧꯁꯤꯡ ꯌꯦꯡꯁꯤꯟꯖꯔꯝꯃꯤ꯫ ꯁꯅꯥꯖꯥꯎꯕ ꯆꯥꯛ ꯆꯥꯕ ꯂꯣꯏꯔꯒ माꯒꯤ ꯒꯥꯔꯤ ꯑꯗꯨ ꯏꯟꯗꯨꯅ ꯀꯩꯊꯦꯜ ꯇꯝꯅ ꯆꯠꯂꯝꯃꯤ꯫ ꯃꯥꯅ ꯊꯣꯛꯂꯛꯄ ꯃꯇꯝꯗ ꯉꯥꯏꯗꯨꯅ ꯃꯤꯁꯤꯡ ꯑꯗꯨ ꯀꯩꯊꯦꯜ ꯀꯥꯅꯔꯛꯂꯝꯃꯤ꯫ ꯁꯅꯥꯖꯥꯎꯕꯕꯨ ꯀꯩꯊꯦꯜ ꯑꯗꯨꯗ ꯈꯪꯗꯕ ꯃꯤ ꯑꯃꯇ ꯂꯩꯔꯝꯗꯦ꯫ ꯂꯥꯛꯄꯒ ꯃꯤꯅ ꯍꯦꯛꯇ ꯌꯣꯝꯂꯝꯃꯤ꯫ "ꯈꯨꯔꯥ, ꯉꯁꯤꯗꯤ ꯀꯌꯥꯝ ꯁꯤꯠꯂꯒꯦ?" "ꯍꯥꯏ ꯇꯣꯟꯗꯥꯡ, ꯑꯩ ꯆꯥꯛ ꯆꯥꯕ ꯂꯣꯏꯕꯒꯅꯤ ꯂꯥꯛꯏꯕꯁꯦ꯫ ꯑꯦꯟꯁꯥꯡꯕꯨꯗꯤ ꯍꯪꯒꯥꯝ ꯄꯟꯊꯥꯅꯤꯅ ꯍꯪꯒꯥꯝ ꯊꯣꯡꯕ ꯆꯥꯔꯛꯏ꯫ ꯅꯪꯕꯨ ꯀꯔꯤ ꯂꯧꯒꯦ ꯍꯥꯏꯕꯅꯣ?" "ꯑꯁ, ꯑꯩꯅ ꯍꯪꯕꯅ ꯑꯃ, ꯃꯥꯅ ꯈꯨꯝꯗꯣꯔꯛꯏꯁꯤꯒ꯫ ꯑꯣ ꯈꯨꯔꯥ, ꯉꯁꯤꯒꯤ ꯀꯌꯥꯝ ꯁꯤꯠꯂꯒꯦ ꯍꯥꯏꯕ?" "ꯑꯁ ꯇꯣꯟꯗꯥꯡ, ꯅꯪꯕꯨ ꯑꯩ ꯂꯣꯏꯅ ꯇꯥꯏꯅꯦ꯫ ꯇꯞꯅ ꯑꯗꯨꯝ ꯍꯥꯏꯌꯨ, ꯃꯤꯅ ꯑꯩꯕꯨ ꯅꯥ ꯄꯪꯕ ꯃꯥꯟꯈꯤꯅꯤꯀꯣ." "ꯉꯁꯤꯒꯤꯕꯨꯗꯤ ꯌꯥꯝꯅ ꯁꯤꯠꯄ ꯑꯣꯏꯗ꯭ꯔꯤ, ꯈꯔꯕꯨꯗꯤ ꯁꯤꯠꯂꯦ." "ꯑꯣ, ꯐꯩꯌꯦ ꯐꯩꯌꯦ ꯈꯔꯕꯨ ꯁꯤꯠꯂꯗꯤ꯫ ꯑꯗꯣ ꯈꯨꯔꯥꯒꯤ ꯏꯆꯥꯅꯨꯄꯥ ꯃꯅꯤꯊꯣꯏꯕꯗꯣ ꯀꯔꯤ ꯊꯕꯛꯀꯗꯤ ꯇꯧꯔꯤꯒꯦ?" "ꯊꯕꯛꯀꯗꯤ ꯑꯃꯠꯇ ꯇꯧꯗ꯭ꯔꯤꯗ꯫ ꯃꯥꯒꯤ ꯈꯪꯅꯕ ꯃꯔꯨꯞ ꯀꯔꯕꯥꯔ ꯆꯥꯎꯅ ꯇꯧꯕꯗꯨꯒꯤ ꯃꯅꯥꯛꯇ ꯆꯠꯂꯒ ꯌꯥꯎꯔꯤꯌꯦ." "ꯑꯗꯨꯗꯤ ꯌꯥꯝ ꯐꯩꯅꯦ꯫ ꯀꯔꯕꯥꯔ ꯇꯧꯕꯒꯤ ꯃꯑꯣꯡꯗꯣ ꯈꯪꯖꯔꯕꯗꯤ ꯃꯥꯁꯨ ꯃꯔꯥꯏꯅ ꯇꯧꯕ ꯉꯝꯂꯛꯀꯗꯧꯔꯤꯕꯅꯤ." "ꯇꯣꯟꯗꯥꯡ, ꯅꯪꯁꯨ ꯋꯥ ꯉꯥꯡꯕꯗ ꯃꯌꯦꯛ ꯁꯦꯡꯈꯤꯗ꯭ꯔꯦꯍꯦ꯫ ꯑꯉꯥꯡꯁꯨ ꯅꯠꯇꯦ, ꯈꯔꯁꯨ ꯁꯦꯡꯅ ꯍꯥꯏꯕ ꯇꯝꯃꯨꯅꯦ꯫ ꯏꯆꯥ ꯅꯨꯄꯥꯁꯨ ꯋꯥ ꯉꯥꯡꯕ ꯁꯦꯡꯗꯦ ꯍꯥꯏꯅ ꯃꯥꯏꯕ ꯑꯃ ꯇꯥꯟꯅꯒꯦ ꯈꯜꯂꯝꯂꯤꯕꯅꯤ꯫ ꯑꯗꯣ ꯅꯪꯁꯨ ꯅꯔꯣꯟ ꯑꯝꯇ ꯁꯦꯡꯉꯝꯗ꯭ꯔꯦꯅꯦꯍꯦ." "ꯈꯨꯔꯥꯅꯗꯤ ꯇꯥꯗꯤ ꯇꯥꯗ꯭ꯔꯒ ꯑꯩꯉꯣꯟꯗ ꯑꯃꯨꯛ ꯇꯥꯏꯁꯤꯜꯂꯛꯏ꯫ ꯈꯨꯔꯥꯁꯦ ꯑꯣꯟꯊꯣꯛꯅꯁꯨ ꯅꯨꯡꯉꯥꯏꯈ꯭ꯔꯕ ꯃꯤꯅꯤꯗ." "ꯅꯪꯗ ꯅꯠꯇꯦ, ꯃꯤꯅꯁꯨ ꯑꯩꯕꯨ ꯐꯩ ꯐꯩ ꯍꯥꯏꯅ ꯉꯥꯡꯅꯕꯗꯅꯦ ꯃꯃꯤꯡ ꯆꯠꯂꯤꯕꯅꯤ ꯑꯩꯈꯣꯏ ꯈꯨꯜꯗ." "ꯑꯁ ꯂꯣꯏꯔꯦꯗꯅ ꯁꯤꯗꯤ꯫ ꯑꯩꯅ ꯍꯥꯏꯕꯅ ꯑꯃ, ꯃꯥꯅ ꯈꯨꯝꯊꯣꯔꯛꯄꯅ ꯑꯃ, ꯐꯅꯕꯨ ꯅꯨꯡꯉꯥꯏꯔꯤ꯫ ꯑꯣ ꯈꯨꯔꯥ, ꯑꯩꯁꯨ ꯈꯨꯔꯥꯒ ꯅꯣꯡꯃꯒꯤ ꯋꯥꯔꯤ ꯁꯥꯍꯧꯗꯕꯗꯅꯦ ꯋꯥꯈꯜꯒ ꯑꯝꯇ ꯊꯣꯛꯇꯦ꯫ ꯈꯨꯔꯥꯒ ꯋꯥꯔꯤ ꯁꯥꯟꯅꯕꯁꯦ ꯑꯩꯗꯤ ꯌꯥꯝꯅ ꯅꯨꯡꯉꯥꯏꯖꯔꯤꯕꯅꯤ." "ꯅꯪꯅ ꯑꯩꯒ ꯋꯥꯔꯤ ꯁꯥꯟꯅꯅꯤꯡꯂꯕꯗꯤ ꯅꯨꯃꯤꯠ ꯈꯨꯗꯤꯡꯒꯤ ꯊꯣꯛꯂꯛꯎ, ꯁꯥꯟꯅꯔꯒ ꯂꯣꯏꯔꯦꯗꯅ ꯑꯗꯨꯒ." "ꯍꯣꯏ ꯍꯣꯏ ꯈꯨꯔꯥ, ꯃꯤꯁꯨ ꯄꯣꯠ ꯂꯩꯕ ꯂꯥꯛꯅꯔꯤ꯫ ꯑꯩ ꯌꯨꯝꯗ ꯊꯕꯛ ꯈꯔ ꯂꯩꯍꯧꯔꯤ, ꯑꯩ ꯑꯃꯨꯛ ꯆꯠꯆꯔꯒꯦ." "ꯍꯣꯏ ꯍꯣꯏ, ꯆꯠꯂꯣ ꯆꯠꯂꯣ." "ꯍꯣ ꯏꯄꯜ, ꯉꯁꯤꯗꯤ ꯌꯥꯝ ꯃꯣꯟꯗꯥ ꯅꯨꯡꯉꯥꯏꯅꯒ ꯂꯩꯔꯝꯃꯤꯁꯤꯕꯨ ꯄꯣꯠ ꯌꯥꯝ ꯁꯤꯠꯂꯕ꯭ꯔꯣ?" "ꯕꯦꯝꯃ, ꯀꯔꯤ ꯂꯧꯒꯦꯕ? ꯏꯄꯟꯒꯤ ꯍꯧꯅꯕꯤ ꯑꯃꯨꯛ ꯇꯧꯔꯦꯗꯅ꯫ ꯑꯣ ꯏꯄꯜ,
Ngasigi pot kayam sitlage haiba. Yamna sitpabudi oidrida, kharabudi sitle. Nangbu kari lauge haibano. Ipan, khamena sinbase lauge. Aduga kobi amaga lauge. Ipan ye insangna pising se. Hidak amata yaudabagi mahau yamna lay. Haujikangi kaithilda yonariba mayam sidi loina hidak hapanina ne. Isaga se suklakani. Aduna ne, ipaldagi lauba laklibani. Ipaldi hidaka amata sizinade. Aigi inkoldi lebak lehau lay krabazani. Maduda ipalna hotnaduna fasana senaraga tharibani. Aina pot yolakpadagi kaithel phambi nupisingna. Aingonda saubana loiri. Ai lakpadagi pot sitre haidana. Ipan kaisu khaluno mogi mathau leite. Ibema, aisu karimata khandeda. Nangna ngangbusi maye khara sengi. Aikhoi icha nupanaga haiba wasidine. Ipaldi wakhal taba ngamde. Maiba mata yengthoksira aina tawbani. Marol ama iseng sengde. Ipal sidi wari sanaba yamna bu nungairi. Ipal adudi aigi sibu kaya tarage. Ibema, lupa kuntra di tare. Ado lupa kun hekta piram. Ipal lupa kuntra adum lauhoro. Ipal na aina leba khudingi paisa adum tar leredi karida tongdoino. Ipal se lahoro ko ai chalage. Hayeng amuk laage ko Ipal. Hoi chalo. Thabak haibasidi nganna loisinaba hotnagadabani. Ipalgi haunabi amu hauradamni. Ngasaidagi wakhal tana sanaramlaga. Hoi Ipal chalage. Sana jawbubu khangbiba misingna magi mabuk mapau phaba amadi wari sanaba nungaiba aduda manakta lakninglambi. Sana jawba machanupagini haiduna leitrabasu leitana karimta wathalamde. Mani thoibana piyu haibada pibirami. Numidang chak chaba loirabagi matungda mani thoibana mapada wa khara hairami. Baba, wari amta sanasi. Hai, nangi haunabido amu haura abra. Wa ngangbada machu sengna ngango haibasi nang yadene. Migi macha singna marol sengna ngangiba. Nangna nachinda panglengda lengi. Wadi amata ngangde. Kari ngango ni nangba. As baba, wari amta sanasi haibani me. Wa amta haibada fazana taroidamni. Kamai hayo haibano. Nungdang sidabu lauraga lekai tanaba hayo hairo. Adumaina ngasaina hairadi ai kadobagi saudoino. Karino nangna haininglibado hairo hai. Ipa taraki. Baba, haujikti aikhoi marupki matung inabadagi karbar tawbagi mawong kaya ama khangli. Aduna baba, migida yawbudi sel kharadani phangliba. Aduna baba aigisu tonganba karbar ama tawragi haina khale. Masina amuktang mai paklabadi aikhoi nungaigadoribani. Madudi yamna phaba wani. Adubu nangna tawgi khalliba karbar adubu karino ne. Baba, aigi marup amagi mamanaba amana khara mathak kakhalaga yamna chawba karbar ama tawsi haina hainari. Maduda punna tawminaruragi. Madudi paisa se tangkhai yenagadoribani. Ahanbagi sidi ai ithanta tawbada sel khara yamna changadaba mal. Aduna ahanbagi sidi tangkhai puthoknaraga tawrasina hainakri. Adudi seldi kayamu oigadoribano. Baba, khara yamna budi changani. Babagida sel kyam lege. Ipana kuinadagi tungsilakpa selsing ado puthoraklagi. Adugane kayano haibadu yengasi. Sana chawbana wana tanjaraktuna tungsinjarakpa selsing ado puthoktuna machada pirami. Baba, sinasu konakhiroi kharaga watkini. Adudi kamdawni baba. Inkol mache khara yodhosira. Nate ibungo. Inkol asidi namaga aigana yahamna wana leizakiba inkol. Aduna yonba yara. Ipana awatpa selado hayeng hangchitki manungda piba ngamnanaba honaragi. Babana karamna piba ngamgani. Babana kalengi saraba nusha marakta insang napi yonduna leibada. Nacha yamna nungaite. Baba karbar tawbado tuosida. Icha sidi karigi nabukning sontharibano. Napa leiri sidi napa na ngamnanaba sel talakani. Nangna tawgadaba thabak asida mai paknanaba honam. Icha sidi thengkragani tumthok charuro. Hoi baba,
ꯁꯅꯥꯖꯥꯎꯕ ꯃꯆꯥꯅ ꯀꯔꯕꯥꯔ ꯇꯧꯖꯒꯦ ꯍꯥꯏꯔꯛꯄꯁꯤꯗ ꯁꯦꯜ ꯁꯨꯕ ꯉꯝꯗꯕꯗꯨꯗ ꯃꯊꯃꯣꯏ ꯋꯥꯖꯔꯝꯃꯤ꯫ ꯃꯆꯥꯒꯤ ꯀꯔꯕꯥꯔ ꯇꯧꯕꯗ ꯆꯪꯒꯗꯕ ꯁꯦꯜ ꯁꯨꯕ ꯉꯝꯅꯅꯕ ꯍꯥꯏꯗꯨꯅ ꯀꯩꯊꯦꯜꯗꯇ ꯅꯠꯇꯅ ꯌꯨꯝꯂꯛꯇ ꯐꯥꯎꯕ ꯆꯪꯗꯨꯅ ꯏꯟꯁꯥꯡ ꯅꯥꯄꯤ ꯌꯣꯜꯂꯝꯃꯤ꯫ ꯅꯨꯃꯤꯗꯥꯡ ꯑꯊꯦꯡꯕ ꯐꯥꯎꯕ ꯃꯈꯣꯡꯅ ꯒꯥꯔꯤꯗꯨꯕꯨ ꯏꯟꯗꯨꯅ ꯌꯣꯜꯂꯝꯃꯤ꯫ ꯑꯍꯜꯒ ꯑꯣꯏꯁꯤꯜꯂꯛꯄꯅ ꯃꯁꯥꯗꯨ ꯌꯥꯝꯅ ꯋꯥꯔꯝꯃꯤ꯫ ꯑꯗꯨꯕꯨ ꯃꯆꯥꯅ ꯄꯥꯡꯊꯣꯛꯅꯤꯡꯕ ꯊꯕꯛ ꯑꯁꯤꯗ ꯃꯅꯤꯡ ꯊꯨꯡꯍꯜꯂꯒꯦ ꯈꯜꯂꯗꯨꯅ ꯁꯦꯜ ꯀꯟꯅ ꯇꯥꯟꯖꯔꯝꯃꯤ꯫ ꯅꯣꯡꯃ ꯈꯣꯏꯃꯨꯒ ꯊꯦꯡꯅꯔꯝꯃꯤ꯫ ꯅꯣꯛꯇꯅꯇ ꯂꯩꯕ ꯈꯨꯔꯥꯅ ꯍꯟꯗꯛ ꯃꯔꯛꯇꯤ ꯋꯥꯈꯜ ꯋꯥꯕ ꯃꯥꯜꯂꯤ꯫ ꯀꯩꯗꯧꯔꯒꯦ ꯈꯨꯔꯥ? ꯈꯣꯏꯃꯨ: ꯅꯪ ꯈꯨꯔꯥꯁꯦ ꯍꯟꯗꯛ ꯁꯦꯜꯒꯤ ꯗꯔꯀꯥꯔ ꯈꯔ ꯂꯩ, ꯑꯗꯨꯅꯅꯤ꯫ ꯈꯨꯔꯥ: ꯀꯔꯤꯒꯤ ꯁꯦꯜꯅꯣ ꯗꯔꯀꯥꯔ ꯑꯣꯏꯔꯤꯕꯕꯣ? ꯑꯇꯩꯒꯤ ꯅꯠꯇꯦꯗ, ꯑꯩꯒꯤ ꯏꯆꯥꯅꯨꯄꯥ ꯃꯅꯤꯊꯣꯏꯕꯗꯣ ꯍꯧꯖꯤꯛꯇꯤ ꯀꯔꯕꯥꯔ ꯇꯧꯗꯨꯅ ꯃꯔꯅꯥꯏ ꯇꯥꯜꯂꯒꯦ ꯍꯥꯏꯔꯛꯂꯤ꯫ ꯑꯗꯨꯗ ꯍꯧꯕꯒꯤꯁꯤ ꯁꯦꯜ ꯈꯔ ꯆꯪꯒꯅꯤ ꯍꯥꯏ꯫ ꯑꯗꯨꯅꯅꯤ ꯑꯩꯅ ꯃꯩ ꯍꯧꯕ ꯃꯈꯩ ꯁꯦꯜ ꯇꯥꯜꯂꯤꯕꯁꯤ꯫ ꯈꯨꯔꯥ: ꯀꯔꯕꯥꯔ ꯍꯥꯏꯕꯁꯤꯗꯤ ꯍꯥꯟꯅꯗꯒꯤ ꯏꯅꯥꯛ ꯀꯩꯔꯥꯛ ꯈꯨꯜꯂꯛꯄ ꯃꯤ ꯅꯠꯇ꯭ꯔꯗꯤ ꯄꯥꯛꯅ ꯀꯔꯕꯥꯔ ꯇꯧꯕ ꯉꯝꯂꯣꯏ꯫ ꯑꯍꯧꯕꯒꯤꯗꯤ ꯁꯦꯜ ꯌꯥꯝꯅ ꯊꯥꯗꯗꯕꯁꯨ ꯌꯥꯔꯣꯏ꯫ ꯑꯗꯨꯒ ꯀꯔꯤꯒꯨꯝꯕ ꯂꯥꯏꯕꯛ ꯊꯤꯔꯕꯗꯤ ꯄꯨꯡꯃꯥꯡ ꯃꯥꯡꯈꯤꯒꯗꯧꯔꯤꯕꯅꯤ꯫ ꯂꯥꯏꯕꯛꯅꯕꯨ ꯐꯔꯝꯂꯕꯗꯤ ꯐꯩ꯫ ꯁꯦꯟꯖꯥꯎ ꯄꯥꯏꯕ ꯃꯤꯗꯤ ꯑꯃꯨꯔꯛ ꯃꯥꯡꯈ꯭ꯔꯒꯁꯨ ꯀꯩꯁꯨ ꯈꯜꯂꯣꯏ꯫ ꯂꯥꯏꯔꯕꯅ ꯀꯔꯕꯥꯔ ꯇꯧꯕꯗꯤ ꯑꯃꯨꯔꯛ ꯄꯨꯊꯈꯤꯕꯗ ꯍꯧꯒꯠꯄ ꯄꯥꯛꯅ ꯉꯝꯂꯣꯏꯗꯧꯔꯤꯕꯅꯤ ꯈꯨꯔꯥ꯫ ꯅꯪꯅ ꯍꯥꯏꯔꯤꯕꯗꯨ ꯆꯨꯝꯃꯤ ꯈꯣꯏꯃꯨ꯫ ꯑꯗꯨꯕꯨ ꯃꯥꯏ ꯄꯥꯛꯀꯅꯤ ꯍꯥꯏꯅꯗꯤ ꯈꯜꯂꯤ꯫ ꯑꯩꯅ ꯊꯥꯖꯩ꯫ ꯑꯩꯒꯤ ꯏꯆꯥꯅ ꯇꯧꯒꯦ ꯈꯜꯂꯤꯕꯁꯦ ꯄꯥꯡꯊꯣꯛꯄꯤꯈ꯭ꯔꯒꯦ꯫ ꯑꯗꯣ ꯈꯨꯔꯥꯅ ꯁꯨꯃꯥꯏꯅ ꯑꯊꯦꯡꯕ ꯐꯥꯎꯕ ꯏꯟꯁꯥꯡ ꯌꯣꯜꯂꯤꯕꯁꯦ ꯅꯨꯡꯉꯥꯏꯖꯗꯦ꯫ ꯂꯝꯒ ꯂꯥꯞꯄꯅꯦ, ꯑꯗꯨꯒꯤ ꯁꯔꯨꯛꯄꯨꯗꯤ ꯁꯦꯜ ꯀꯌꯥꯅꯣ ꯋꯥꯠꯂꯤꯕꯗꯣ ꯑꯩꯉꯣꯟꯗꯒꯤ ꯄꯨꯔꯣ, ꯑꯗꯨꯒ ꯂꯩꯔꯀꯥꯟꯗ ꯍꯦꯛꯇ ꯁꯤꯡꯕꯤꯔꯛꯑꯣ꯫ ꯈꯣꯏꯃꯨ: ꯀꯔꯤ ꯍꯥꯏꯕꯅꯣꯅꯦ? ꯈꯔ ꯀꯟꯅ ꯍꯥꯏꯔꯛꯎꯅꯦ꯫ ꯈꯨꯔꯥꯗꯤ ꯈꯪꯗ꯭ꯔꯤ ꯅꯪꯅ ꯍꯥꯏꯔꯤꯗꯣ꯫ ꯈꯨꯔꯥꯒꯤ ꯁꯦꯜꯗꯣ ꯀꯌꯥꯃꯨꯛꯅꯣ ꯋꯥꯠꯂꯤꯕꯗꯣ ꯑꯩꯉꯣꯟꯗꯒꯤ ꯂꯧꯔꯣ, ꯑꯗꯨꯒꯅꯦ ꯂꯩꯔ ꯂꯩꯔꯒ ꯁꯤꯡꯒꯠꯂꯛꯑꯣ ꯍꯥꯏꯕ ꯈꯨꯔꯥ꯫ ꯈꯣꯏꯃꯨ: ꯅꯪ ꯈꯨꯔꯥꯁꯤ ꯐꯅ ꯂꯩꯇ꯭ꯔꯒꯁꯨ ꯃꯤꯉꯣꯟꯗꯒꯤ ꯁꯦල් ꯄꯨꯕꯁꯦ ꯀꯌꯥꯗꯤ ꯍꯩꯅꯗꯦ, ꯍꯥꯟꯅꯗꯒꯤꯁꯨ ꯄꯨꯔꯛꯇ꯭ꯔꯤ꯫ ꯑꯗꯨꯕꯨ ꯑꯩꯒꯤ ꯏꯆꯥꯅꯨꯄꯥꯅꯗꯤ ꯁꯦꯜ ꯉꯥꯏꯔꯒ ꯂꯩ꯫ ꯑꯗꯨꯅ ꯅꯪ ꯈꯨꯔꯥꯁꯦ ꯅꯪꯉꯣꯟꯗꯒꯤ ꯁꯦꯜ ꯈꯔ ꯄꯨꯔꯒꯦ, ꯑꯗꯨꯒ ꯅꯨꯃꯤꯠ ꯈꯨꯗꯤꯡꯒꯤ ꯈꯖꯤꯛ ꯈꯖꯤꯛ ꯁꯤꯡꯀꯠꯂꯛꯅꯅꯕ ꯇꯧꯔꯒꯦ꯫ ꯍꯣꯏ ꯍꯣꯏ ꯈꯨꯔꯥ, ꯍꯧꯖꯤꯛꯇꯤ ꯅꯨꯃꯤꯗꯥꯡꯅꯤꯅ ꯁꯦල් ꯄꯤꯕ ꯅꯨꯡꯉꯥꯏꯇ꯭ꯔꯦ꯫ ꯍꯌꯦꯡ ꯑꯌꯨꯛꯇ ꯑꯣꯏꯅ ꯍꯦꯛꯇ ꯂꯥꯛꯄꯤꯔꯣ꯫ ꯈꯣꯏꯃꯨ: ꯌꯥꯝ ꯅꯨꯡꯉꯥꯏꯔꯦ ꯅꯪꯅ ꯑꯩꯒꯤ ꯃꯇꯦꯡ ꯄꯥꯡꯕꯤꯕꯁꯦ꯫ ꯍꯌꯦꯡ ꯑꯌꯨꯛ ꯉꯟꯅ ꯈꯨꯔꯥ ꯂꯧꯕ ꯂꯥꯛꯑꯒꯦ꯫ ꯍꯣꯏ ꯍꯣꯏ꯫ ꯁꯅꯥꯖꯥꯎꯕ ꯐꯅ ꯂꯥꯏꯔꯖꯔꯒꯁꯨ ꯀꯅꯥ ꯑꯃꯠꯇꯗꯒꯤ ꯂꯨꯄꯥ ꯑꯃ ꯐꯥꯎꯕ ꯄꯨꯔꯛꯈꯤꯕ ꯂꯩꯇꯦ꯫ ꯑꯗꯨꯕꯨ ꯍꯟꯗꯛ ꯃꯆꯥꯅꯨꯄꯥꯒꯤ ꯀꯔꯕꯥꯔ ꯇꯧꯕꯒꯤ ꯁꯦꯜ ꯇꯛꯁꯤꯜꯂꯛꯄ ꯑꯁꯤꯗꯗꯤ ꯅꯪꯗꯗꯨꯅ ꯈꯣꯏꯃꯨꯗꯒꯤ ꯄꯨꯕ ꯇꯥꯔꯝꯃꯤ꯫ ꯕꯥꯕꯥ, ꯑꯩꯅ ꯍꯥꯏꯕ ꯁꯦꯜꯗꯣ ꯁꯨꯈꯤꯔꯣꯏꯗ꯭ꯔꯣ? ꯑꯩꯈꯣꯏꯒꯤ ꯊꯕꯛꯇꯣ ꯍꯧꯅꯅꯕ ꯍꯥꯏꯔꯛꯏ꯫ ꯏꯕꯨꯡꯉꯣ, ꯅꯪꯕꯨ ꯇꯞꯅ ꯍꯥꯏꯌꯨꯅꯦꯍꯦ, ꯃꯤꯅ ꯇꯥꯔꯒ ꯅꯥ ꯄꯪꯕ ꯃꯥꯟꯈꯤꯅꯤ ꯍꯥꯏꯕꯅꯤꯅꯦ꯫ ꯑꯣꯟꯊꯣꯛꯅ ꯋꯥꯈꯜ ꯇꯥꯗꯦꯗꯀꯣ꯫ ꯑꯗꯨ ꯀꯔꯤ ꯍꯥꯏꯕꯅꯣ ꯅꯪꯅ ꯍꯥꯏꯈꯤꯕꯗꯨꯕꯣ? ꯑꯣ ꯕꯥꯕꯥ, ꯑꯩꯅ ꯍꯥꯏꯕ ꯁꯦꯜꯗꯨ ꯁꯨꯈꯤꯔꯣꯏꯗ꯭ꯔꯥ ꯍꯥꯏꯕ꯫ ꯊꯕꯛꯇꯤ ꯍꯧꯔꯁꯦꯅ ꯍꯥꯏꯖꯤꯜꯂꯛꯑꯦ꯫ ꯁꯦꯜꯗꯣ ꯏꯄꯥꯅ ꯐꯅ ꯀꯟꯅ ꯍꯣꯠꯅꯗꯨꯅ ꯁꯨꯅꯅꯕ ꯍꯣꯠꯅꯕꯅꯤ, ꯑꯗꯨꯕꯨ ꯉꯝꯗ꯭ꯔꯦ꯫ ꯑꯗꯨꯅ ꯃꯤꯉꯣꯟꯗꯒꯤ ꯄꯨꯔꯒ ꯁꯨꯍꯜꯂꯒꯦ꯫ ꯍꯌꯦꯡ ꯑꯌꯨꯛꯇꯣ ꯄꯤꯔꯒꯦꯀೋ꯫ ꯕꯥꯕꯥ, ꯁꯣꯏꯗꯤ ꯁꯣꯏꯂꯛꯀꯅꯨꯀꯣ, ꯍꯌꯦꯡ ꯑꯌꯨꯛ ꯄꯤꯔꯣ꯫ ꯑꯗꯨꯒ ꯕꯥꯕꯥ, ꯑꯩꯁꯨ ꯃꯇꯝ ꯈꯔ ꯊꯕꯛ ꯃꯐꯝꯗ ꯂꯩꯔꯨꯗꯕ ꯌꯥꯔꯣꯏꯗꯧꯔꯤ꯫ ꯑꯗꯨꯅ ꯕꯥꯕꯥ, ꯑꯩ ꯃꯇꯝ ꯈꯔ ꯂꯩꯔꯨꯕ ꯇꯥꯔꯦ꯫ ꯅꯪꯕꯨ ꯀꯌꯥꯝ ꯀꯨꯏꯅ ꯂꯩꯔꯛꯀꯗꯕꯅꯣꯅꯦ? ꯕꯥꯕꯥ, ꯊꯥ 3-4ꯗꯤ ꯂꯩꯔꯛꯀꯗꯕ ꯃꯥꯜꯂꯦ꯫ ꯏꯁ, ꯑꯣꯟꯊꯣꯛꯅꯁꯨ ꯀꯨꯏꯈ꯭ꯔꯦꯗ꯫ ꯐꯔꯦ ꯐꯔꯦ, ꯏꯆꯥꯁꯤꯗꯤ ꯃꯥꯏ ꯄꯥꯛꯅꯅꯕ ꯇꯧꯍꯜꯂꯨ꯫ ꯑꯗꯨꯕꯨ ꯅꯪ ꯈꯔꯗꯤ ꯊꯨꯅ ꯍꯜꯂꯛꯅꯕ ꯇꯧꯀꯣ꯫ ꯍꯣꯏ ꯕꯥꯕꯥ꯫ ꯁꯅꯥꯖꯥꯎꯕ ꯑꯌꯨꯛ ꯉꯟꯅ ꯆꯠꯇꯨꯅ ꯈꯣꯏꯃꯨꯗꯒꯤ ꯁꯦꯜ ꯄꯨꯔꯛꯇꯨꯅ ꯃꯆꯥꯅꯨꯄꯥꯗ ꯄꯤꯔꯝꯃꯤ꯫ ꯃꯅꯤꯊꯣꯏꯕ ꯁꯦꯜꯁꯤꯡ ꯑꯗꯨ ꯄꯨꯗꯨꯅ ꯃꯥꯒ ꯀꯔꯕꯥꯔ ꯇꯧꯃꯤꯟꯅꯕ ꯅꯨꯄꯥꯗꯨꯒꯤ ꯃꯅꯥꯛꯇ ꯆꯠꯈꯤ꯫ ꯁꯅꯥꯖꯥꯎꯕ ꯃꯄꯨꯛꯅꯤꯡꯗ ꯃꯆꯥꯅꯨꯄꯥ ꯆꯠꯈꯤꯕꯗꯨ ꯎꯔꯒ ꯈꯥꯡꯕ ꯉꯝꯗ ꯃꯄꯤ ꯏꯔꯥ ꯆꯦꯜꯂꯒ ꯌꯦꯡꯗꯨꯅ ꯂꯩꯍꯧꯏ꯫ ꯅꯨꯃꯤꯠ ꯈꯨꯗꯤꯡꯒꯤ ꯆꯥꯛ ꯉꯟꯅ ꯊꯣꯡꯗꯨꯅ ꯆꯥꯊꯣꯛꯂꯕ ꯃꯇꯨꯡꯗ ꯀꯩꯊꯦꯜꯗ ꯍꯥꯟꯅꯒꯨꯝꯅ ꯃꯅꯥ ꯃꯁꯤꯡ ꯌꯣꯜꯂꯝꯃꯤ꯫ ꯀꯩꯊꯦꯜꯗ ꯊꯣꯛꯄ ꯑꯁꯤꯅ ꯃꯥꯒꯤ ꯋꯥꯈꯜꯕꯨ ꯅꯨꯡꯉꯥꯏꯕ ꯐꯪꯍꯟꯕꯤꯔꯝꯃꯤ꯫ ꯃꯤꯁꯤꯡ ꯑꯗꯨꯅꯁꯨ ꯃꯥꯕꯨ ꯌꯥꯝꯅ ꯅꯨꯡꯁꯤꯅ ꯂꯣꯏꯅꯕꯤꯕ ꯑꯁꯤꯅ ꯍꯦꯟꯅ ꯑꯗꯨꯝ ꯅꯨꯡꯉꯥꯏꯕ ꯍꯦꯟꯖꯔꯝꯃꯤ꯫ ꯈꯣꯏꯃꯨ, ꯅꯪ ꯂꯥꯛꯂꯕ꯭ꯔꯥ? ꯅꯪꯒꯤ ꯁꯦꯜꯗꯨ ꯄꯨꯈ꯭ꯔꯣ꯫ ꯈꯨꯔꯥꯅ ꯅꯨꯃꯤꯠ ꯈꯨꯗꯤꯡꯒꯤ ꯑꯩꯒꯤ ꯅꯥꯛꯇ ꯁꯦꯜ ꯊꯤꯜꯂꯛꯄꯗꯣ ꯅꯨꯡꯉꯥꯏꯇ꯭ꯔꯗꯨꯅ ꯑꯩ ꯅꯨꯃꯤꯗꯥꯡ ꯋꯥꯏꯔꯝ ꯈꯨꯗꯤꯡꯒꯤ ꯑꯩ ꯏꯁꯥ ꯂꯥꯛꯇꯨꯅ ꯑꯣꯏꯅ ꯂꯧꯔꯒꯦ ꯍꯥꯏꯗꯨꯅ ꯂꯥꯛꯄꯅꯤ꯫ ꯋꯥꯗꯦꯗ ꯋꯥꯗꯦꯗ꯫
ꯑꯗꯨꯒꯤꯕꯨ ꯅꯪꯅ ꯑꯩꯒꯤ ꯆꯤꯔꯕ ꯃꯇꯝꯗ ꯁꯦꯜ ꯄꯤꯕꯤꯈꯤꯕꯗꯣ ꯅꯪ ꯈꯨꯔꯥꯅ ꯀꯩꯗꯧꯅꯨꯡꯗ ꯀꯥꯎ ꯁꯦꯁꯦ ꯅꯪꯒꯤ ꯁꯦꯜ ꯍꯥꯏꯕꯗꯣ ꯁꯤꯗ ꯂꯩ ꯂꯧꯔꯣ ꯂꯧ ꯈꯨꯔꯥꯕꯨ ꯉꯁꯤꯒꯤ ꯀꯌꯥꯝ ꯁꯤꯠꯂꯒꯦ ꯈꯣꯏꯃꯨ ꯉꯁꯤꯒꯤꯗꯤ ꯏꯁꯤꯠ ꯁꯤꯠꯇ꯭ꯔꯤꯗ ꯅꯣꯡꯅꯒ ꯆꯨꯕꯅꯦ ꯃꯤꯁꯨ ꯀꯩꯊꯦꯜ ꯀꯥꯔꯛꯄ ꯇꯟꯅꯔ ꯃꯥꯜꯂꯦ ꯅꯨꯡꯁꯥ ꯁꯥꯔꯒꯗꯤ ꯀꯩꯊꯦꯜ ꯑꯁꯦ ꯃꯤꯅ ꯀ꯭ꯔꯤꯛ ꯀ꯭ꯔꯤꯛ ꯏꯟꯅꯕꯅꯤ ꯍꯣꯏ ꯈꯨꯔꯥ ꯑꯩꯅ ꯅꯍꯥꯟ ꯃꯈꯩ ꯀꯩꯊꯦꯜꯗ ꯂꯥꯛꯄꯗꯗꯤ ꯈꯨꯔꯥꯒꯤ ꯃꯃꯥꯡꯗ ꯏꯟꯁꯥꯡ ꯅꯥꯄꯤ ꯂꯩꯅꯅꯕ ꯃꯌꯥꯝ ꯑꯃꯅ ꯄꯩꯔꯒ ꯂꯩꯔꯝꯕꯅꯤ ꯉꯁꯤꯗꯤ ꯏꯔꯩ ꯂꯩꯇꯦ ꯍꯥꯏꯅ ꯈꯜꯂꯤ ꯑꯗꯨ ꯈꯨꯔꯥ ꯉꯁꯤꯗꯤ ꯁꯦꯜ ꯌꯥꯝꯅ ꯐꯪꯗ꯭ꯔꯕꯅꯤꯅ ꯉꯁꯤꯒꯤ ꯁꯦꯜ ꯑꯗꯣ ꯑꯩ ꯂꯧꯔꯔꯣꯏꯒꯦ ꯈꯨꯔꯥ ꯄꯥꯏꯁꯤꯟꯕꯤꯍꯧꯔꯣ ꯅꯠꯇꯦ ꯈꯣꯏꯃꯨ ꯁꯦ ꯂꯧꯁꯤꯜ ꯑꯩꯗꯤ ꯂꯧꯔꯣꯏ ꯃꯗꯣ ꯅꯪꯒꯤ ꯁꯦꯜꯅꯤ ꯈꯨꯔꯥꯅ ꯅꯪꯒꯤ ꯅꯕꯨꯛ ꯆꯦꯜ ꯑꯗꯨꯕꯨ ꯊꯥꯒꯠꯂꯤ ꯈꯨꯔꯥꯅ ꯅꯨꯃꯤꯠ ꯈꯨꯗꯤꯡꯒꯤ ꯁꯣꯏꯗꯅꯕ ꯄꯤꯒꯅꯤ ꯅꯪ ꯂꯧꯁꯤꯜꯂꯨ ꯈꯨꯔꯥꯗ ꯑꯩꯅ ꯆꯤꯡꯅꯕ ꯀꯩꯁꯨ ꯂꯩꯖꯗꯦ ꯈꯨꯔꯥꯅ ꯅꯨꯃꯤꯠ ꯈꯨꯗꯤꯡꯒꯤ ꯄꯤꯗꯕ ꯌꯥꯗꯦ ꯍꯥꯏꯕ ꯂꯩꯇꯦ ꯂꯩꯔꯕ ꯀꯥꯟꯗ ꯑꯗꯨꯝ ꯄꯤꯌꯨ ꯈꯨꯔꯥ ꯑꯗꯨꯗꯤ ꯑꯩ ꯆꯠꯂꯨꯈꯤꯒꯦ ꯇꯥꯕꯤꯔꯤꯕ꯭ꯔꯣ ꯈꯨꯔꯥ ꯇꯥꯏ ꯈꯣꯏꯃꯨ ꯅꯪꯒ ꯋꯥꯔꯤ ꯁꯥꯟꯅꯕꯗꯤ ꯑꯩ ꯇꯟꯊꯕ ꯌꯥꯗꯦ ꯑꯗꯨꯅ ꯉꯁꯤꯗꯒꯤꯗꯤ ꯅꯥ ꯊꯥꯡꯒꯠꯇꯅ ꯇꯥꯔꯤꯕꯅꯤꯅꯦ ꯈꯨꯔꯥꯅ ꯃꯔꯣꯜ ꯑꯃ ꯋꯥꯔꯤ ꯅꯨꯡꯉꯥꯏꯕꯅꯤ ꯈꯨꯔꯥ ꯑꯗꯨꯗꯤ ꯑꯩ ꯆꯠꯂꯨꯈꯤꯒꯦ ꯉꯥꯏꯈꯣꯅꯤ ꯈꯣꯏꯃꯨ ꯀꯩꯗꯧꯔꯒꯦ ꯈꯨꯔꯥ ꯁꯦꯁꯦ ꯏꯟꯁꯥꯡ ꯈꯔ ꯄꯥꯏꯈꯣ ꯃꯁꯤꯅ ꯏꯃꯧ ꯅꯨꯄꯤꯗ ꯍꯥꯎꯅ ꯊꯣꯡꯍꯜꯂꯒ ꯆꯥꯔꯨꯔꯣ ꯌꯥꯔꯦ ꯈꯨꯔꯥ ꯈꯣꯏꯃꯨ ꯂꯧꯁꯤꯜꯂꯨꯅꯦ ꯅꯪꯅ ꯂꯧꯗ꯭ꯔꯕꯗꯤ ꯀꯅꯥꯅ ꯅꯨꯡꯉꯥꯏꯒꯗꯣꯔꯤꯕꯒꯦ ꯐꯔꯦ ꯈꯨꯔꯥꯅ ꯅꯨꯡꯉꯥꯏꯔꯣꯏꯗꯕ ꯑꯣꯏꯔꯒꯗꯤ ꯑꯩ ꯂꯧꯔꯒꯦ ꯈꯣꯏꯃꯨꯅ ꯁꯅꯥꯖꯥꯎꯕꯒꯤ ꯃꯇꯦꯡ ꯀꯌꯥ ꯑꯃ ꯄꯥꯡꯕꯤꯕꯁꯤꯗ ꯁꯅꯥꯖꯥꯎꯕꯅꯁꯨ ꯃꯥꯒꯤ ꯑꯉꯝꯕ ꯈꯔ ꯄꯤꯕꯤꯔꯝꯃꯤ ꯍꯧꯖꯤꯛꯇꯤ ꯃꯅꯤꯊꯣꯏꯕ ꯆꯠꯈꯤꯕ ꯊꯥ ꯈꯔ ꯌꯥꯝꯁꯤꯜꯂꯛꯂꯦ ꯅꯣꯡꯃꯗ ꯂꯥꯛꯇꯨꯅ ꯃꯄꯥ ꯑꯁꯤ ꯀꯝꯗꯧꯔꯤ ꯀꯔꯝ ꯄꯥꯜꯂꯤ ꯍꯥꯏꯕ ꯌꯦꯡꯂꯛꯈꯤꯗ꯭ꯔꯦ ꯆꯤꯊꯤ ꯑꯃ ꯐꯥꯎꯕ ꯃꯄꯥꯒꯤꯅꯤ ꯍꯥꯏꯅ ꯂꯥꯛꯈꯤꯗ꯭ꯔꯦ ꯁꯅꯥꯖꯥꯎꯕ ꯃꯆꯥꯒꯤ ꯃꯋꯥ ꯃꯄꯥꯎ ꯑꯃꯠꯇꯕꯨ ꯇꯥꯅꯤꯡꯗꯨꯅ ꯂꯥꯡꯇꯛꯅꯔꯝꯃꯤ ꯆꯍꯤꯃꯨꯛ ꯂꯩꯔꯕ ꯃꯇꯨꯡꯗ ꯃꯅꯤꯊꯣꯏꯕꯅ ꯃꯥꯒꯤ ꯅꯨꯄꯤꯅꯤ ꯍꯥꯏꯗꯨꯅ ꯅꯨꯄꯤ ꯑꯃ ꯄꯨꯔꯛꯇꯨꯅ ꯃꯌꯨꯝꯗ ꯍꯜꯂꯛꯂꯝꯃꯤ ꯕꯥꯕꯥ ꯑꯩꯒ ꯂꯥꯛꯃꯤꯟꯅꯔꯤꯕ ꯅꯨꯄꯤ ꯑꯁꯤ ꯅꯃꯧ ꯅꯨꯄꯤꯅꯤ ꯑꯩ ꯀꯔꯕꯥꯔ ꯇꯧꯃꯤꯟꯅꯔꯤꯕ ꯅꯨꯄꯥꯗꯨꯒꯤ ꯃꯆꯥꯅꯤ ꯑꯩꯈꯣꯏ ꯏꯕꯥꯅꯤꯒꯤ ꯂꯨꯍꯣꯡꯕ ꯂꯣꯏꯔꯒ ꯂꯥꯛꯂꯕꯅꯤ ꯄꯥꯕꯗ ꯍꯥꯏꯔꯛꯀꯗꯕꯁꯨ ꯂꯝꯒ ꯂꯥꯞꯄꯅꯤ ꯑꯩꯈꯣꯏ ꯑꯗꯨꯝ ꯂꯨꯍꯣꯡꯕ ꯂꯣꯏꯔꯒ ꯂꯥꯛꯄꯅ ꯊꯧ ꯁꯝꯃꯅꯤ ꯍꯥꯏꯗꯨꯅ ꯂꯣꯏꯔꯒ ꯂꯥꯛꯑꯕꯅꯤ ꯏꯕꯨꯡꯉꯣ ꯅꯄꯥ ꯑꯩ ꯑꯃ ꯏꯆꯥꯎ ꯆꯥꯎꯅ ꯂꯩꯔꯒ ꯏꯆꯥꯒꯤ ꯂꯨꯍꯣꯡꯕ ꯌꯥꯎꯍꯧꯗꯕ ꯍꯥꯏꯕꯁꯦ ꯏꯄꯥ ꯌꯥꯝ ꯅꯨꯡꯉꯥꯏ ꯅꯪꯕꯨ ꯆꯤꯊꯤ ꯑꯃꯇꯁꯨ ꯊꯥꯔꯛꯄ ꯌꯥꯏ ꯏꯄꯥꯅ ꯑꯗꯨꯝ ꯂꯥꯛꯀꯗꯕ ꯂꯩꯔꯕꯅꯤ ꯐꯔꯦꯁꯦ ꯍꯧꯈ꯭ꯔꯕꯗꯤ ꯍꯧꯈ꯭ꯔꯦ ꯏꯃꯧꯗꯣ ꯏꯃꯨꯡꯗ ꯄꯨꯁꯤꯟꯕꯤꯔꯣ ꯅꯨꯡꯉꯥꯏꯔꯦ ꯉꯁꯤ ꯏꯃꯧ ꯂꯥꯛꯄ ꯉꯁꯤꯗꯤꯅꯦ ꯉꯥ ꯑꯆꯧꯕ ꯑꯃ ꯀꯩꯊꯦꯜ ꯆꯠꯇꯨꯅ ꯂꯩꯔꯨꯈꯤꯒꯦ ꯉꯁꯤꯗꯤ ꯏꯃꯧꯒꯤ ꯃꯈꯨꯠ ꯌꯦꯡꯕ ꯇꯥꯔꯦꯗꯅ ꯆꯪꯉꯣ ꯏꯕꯦꯝꯃ ꯁꯅꯥꯖꯥꯎꯕ ꯃꯆꯥꯅꯨꯄꯥꯅ ꯂꯨꯍꯣꯡꯕꯒꯤ ꯄꯥꯎ ꯑꯃꯠꯇ ꯍꯥꯏꯔꯛꯇꯅ ꯅꯨꯄꯤ ꯄꯨꯁꯜꯂꯛꯄ ꯑꯁꯤꯗ ꯃꯥꯃ ꯏꯆꯥꯎ ꯆꯥꯎꯅ ꯂꯩꯔꯒ ꯈꯪꯍꯜꯂꯛꯇꯦ ꯍꯥꯏꯗꯨꯅ ꯈꯔꯗꯤ ꯅꯨꯡꯉꯥꯏꯖꯔꯝꯗꯦ ꯑꯗꯨꯕꯨ ꯃꯃꯧ ꯅꯨꯄꯤ ꯄꯨꯁꯜꯂꯛꯂꯦ ꯍꯥꯏꯕꯒꯤ ꯍꯔꯥꯎꯖꯔꯝꯃꯤ ꯌꯥꯝꯅ ꯍꯔꯥꯎꯅ ꯀꯩꯊꯦꯜꯗ ꯉꯥ ꯂꯩꯕ ꯆꯠꯂꯝꯃꯤ ꯈꯨꯔꯥ ꯉꯥ ꯂꯩꯕ ꯂꯥꯏꯁꯤꯕꯨ ꯀꯩ ꯄꯥꯎ ꯅꯨꯡꯉꯥꯏꯕꯒ ꯂꯩꯔꯒꯦ ꯈꯨꯔꯥꯒꯤ ꯃꯥꯏꯊꯣꯡꯁꯦ ꯅꯨꯡꯉꯥꯏꯕꯅ ꯄꯤꯛ ꯊꯟꯕ ꯃꯥꯜꯂꯤꯗ ꯊꯔꯣ ꯉꯁꯤꯗꯤ ꯑꯩꯒꯤ ꯏꯆꯥꯅꯨꯄꯥꯅ ꯏꯃꯧ ꯅꯨꯄꯤ ꯄꯨꯁꯤꯜꯂꯛꯂꯤ ꯑꯗꯨꯒꯤꯅꯤꯅꯦ ꯑꯩꯅ ꯍꯔꯥꯎꯔꯤꯕꯁꯦ ꯍꯩꯃꯥ ꯃꯅꯤꯊꯣꯏꯕꯕꯨ ꯅꯨꯄꯤ ꯆꯦꯜꯂꯛꯑꯦꯕ ꯅꯨꯄꯤ ꯆꯦꯜꯂꯛꯄ ꯅꯠꯇꯦꯗ ꯏꯆꯥꯅꯨꯄꯥꯅ ꯀꯔꯕꯥꯔ ꯇꯧꯃꯤꯟꯅꯔꯤꯕ ꯅꯨꯄꯥꯗꯨꯒꯤ ꯃꯆꯟꯅꯨꯄꯤ ꯃꯣꯏꯗꯤ ꯑꯥꯗ ꯂꯨꯍꯣꯡꯕ ꯂꯣꯏꯔꯒ ꯄꯨꯔꯛꯑꯦꯗꯅ ꯍꯩꯃꯥ ꯈꯨꯔꯥꯗꯤ ꯑꯩꯈꯣꯏꯗꯒ ꯅꯆꯥ ꯂꯨꯍꯣꯡꯕꯒꯤ ꯄꯥꯎꯒ ꯑꯝꯇ ꯍꯥꯏꯔꯛꯇꯦꯅ ꯅꯃꯧ ꯅꯨꯄꯤ ꯁꯦꯟꯖꯥꯎ ꯄꯥꯏꯕꯤ ꯑꯃ ꯂꯧꯔꯒ ꯊꯔꯣ ꯃꯄꯥ ꯑꯩ ꯌꯥꯎꯗꯅ ꯂꯨꯍꯣꯡꯂꯒ ꯄꯨꯔꯛꯄꯅꯤꯅꯦꯍꯦ ꯍꯩꯃꯥ ꯈꯨꯔꯥ ꯑꯩꯈꯣꯏ ꯌꯥꯎꯗ꯭ꯔꯕꯁꯨ ꯃꯄꯥ ꯑꯣꯏꯔꯤꯕ ꯈꯨꯔꯥꯗꯤ ꯈꯪꯍꯟꯐꯝ ꯊꯣꯛꯄꯅꯤ ꯃꯥꯅꯤ ꯑꯗꯨꯕꯨ ꯀꯔꯤꯗꯤ ꯇꯧꯔꯨꯕ ꯌꯥꯒꯅꯤ ꯄꯨꯔꯛꯂꯕꯅꯤꯅ ꯁꯅꯥꯖꯥꯎꯕ ꯉꯥꯏꯌꯣꯟꯕꯤ ꯅꯨꯄꯤꯗꯨꯒ ꯋꯥꯔꯤ ꯉꯥꯏꯍꯥꯛ ꯁꯥꯟꯅꯔꯝꯂꯕ ꯃꯇꯨꯡꯗ ꯉꯥ ꯂꯧꯔꯒ ꯌꯥꯝ ꯍꯔꯥꯎꯅ ꯃꯌꯨꯝꯗ ꯍꯜꯂꯛꯄꯗ ꯈꯣꯏꯃꯨꯒ ꯊꯦꯡꯅꯔꯝꯃꯤ ꯈꯣꯏꯃꯨ ꯅꯪ ꯊꯦꯡꯅꯕ ꯌꯥꯝꯅ ꯐꯔꯦ ꯉꯁꯤꯗꯤ ꯑꯩꯈꯣꯏꯒꯤ ꯃꯅꯤꯊꯣꯏꯕꯗꯣ ꯅꯨꯄꯤ ꯄꯨꯁꯤꯜꯂꯛꯂꯦ ꯑꯗꯨꯅ ꯅꯪꯁꯨ ꯉꯁꯤꯗꯤ ꯑꯩꯈꯣꯏꯗ ꯆꯥꯛ ꯆꯥꯔꯨꯔꯁꯤ ꯈꯨꯔꯥ ꯑꯗꯨꯗꯤ ꯌꯥꯝ ꯅꯨꯡꯉꯥꯏꯕ ꯄꯥꯎꯅꯤꯅꯦ ꯑꯗꯨ ꯈꯨꯔꯥ ꯍꯌꯦꯡ ꯄꯥꯎ ꯍꯥꯏꯗꯣꯛꯄ ꯆꯠꯅꯅꯕ ꯑꯍꯜ ꯈꯔꯒ ꯍꯥꯏꯅꯔꯁꯤꯅꯦ ꯈꯣꯏꯃꯨ ꯏꯕꯣ ꯑꯩꯒꯤ ꯏꯆꯥꯅꯨꯄꯥꯗꯤ ꯅꯨꯄꯤ ꯆꯦꯟꯕꯒ ꯅꯪꯗ꯭ꯔꯦꯅꯦ ꯃꯥꯗꯤ ꯃꯄꯥ ꯑꯩ ꯐꯥꯎꯕ ꯌꯥꯎꯍꯟꯗꯅ ꯃꯥꯒꯤ ꯊꯕꯛ ꯃꯐꯝꯗ ꯑꯗꯨꯝ ꯂꯨꯍꯣꯡꯕ ꯂꯣꯏꯔꯒ ꯄꯨꯔꯛꯑꯦꯗꯅ ꯀꯔꯤꯅꯣꯅꯦ ꯈꯨꯔꯥ ꯍꯥꯏꯔꯤꯕ ꯑꯁꯤꯕꯣ ꯍꯣꯏ
Luhongbadu sida luhongdragasu aada luhongabasu. Mapa nangondadi pau phaubadi khangalakpa yaina. Aikhoidi araibani. Angangna khangdrabasu nupigi mama mapa oibanadi khangpham thoi. Nupagi mapa ama ichau chauna leiraga. Mapa khanghandana luhongnaga lae hairibasidi kharadi phajadeda. Khoimo nangna hairibadu chum. Adubu karidi hairuni pusalaklabanina laushinba tabani. Lao lao. Aikhoiga chatminarasi. Ngasidine ai kaithilsu thoktre. Aduna nangi selado ngasiga hayengba punna thigalaage. Kurana thigat ingwa matamda thigat piro ai kaishu haijaru. Kurana ai he ubaga selgi maramda haimandana ne ai ikaiba ma yaw. Hera ibo sel donba aina ikaiga dabada nangna oina ikai leiradi yararoida lao lao chatlasi. Hoi khura. Sanajawba mamong nupi lakpada yamna harauzarami. Nongma sanajawbana machanupada hairami. Ibungo chahigi namagi haile katpagi matam yaushilakpa asida namado ipagi mangda toina ui aduna handakti usop oina tawgi haina khali baba yai imagi ni haina usop ama katkena tawraklibase phanadi kui hojikti nachana karbar tawbagi selsu yamna phang aduna tawrasi matamduda ke thabi yamna phingna tholaktuna hairei nupa kadai dagi selo nangna phanglakpa mayam adudi mathangi thaba anauba ma paikhatpagi loina pithokraga amatasu lemhaura roidoini mado loisinba yaba selamta nati mathangi paikhatnaba sela dudi pabungda loina sinaramlagan aina purakliba selsing adudi atongban o tongera tongoira kaidongna doina usop tawraga sikraba mido laklaga chabigidaba nati mi haraunaba thabak tawranu naraldi leitana usop ka hairadana kaino nang haiduba aikhoina tawgadoriba usop ase aibu hek pukpiriba imagini ibungo yare to mina dakhraga khanaboi ninglani yare usop tawraroisi ipana namagi heilei khara leiraga katlagi yare nakhoigi na thau tawjaru ipa kaithel thoklagi as nupi nangna ngasi babagi mamangda ngangliba mayamdubu kai babase wakhal nungai khidre nungai traga tokse sanu ahal lama oibagi machasing asina sel khara yamna tungsina haunabagi di khandene sel manghanna bata sel sibu phagiro tan bada wakhra bajani o uso macha ma tawbada sel singa du loiga daba nate dana babana haise khulgi ahal khara kawraga pijase haibadan maduda nangna khaliba wakhalunu bu kai o yare maduda changa daba sel aduna aigi sana sabana dum hena phai nupa aina sana sahalambado ngasi lauruga dabani sel singdo amata kai thukpa yade ko mani thoiba magi nupida karigumba wamta ngangba ngamlamde masana tawriba thabak asi pharibra phattabra haiba khanthaba ngamjaramde sanajawa mamong nupi lakpadagi makhoigi imung adu yamna ingna chikna paleni khanjarubani mamong nupi gi wangang adu tabada mathamoi khara nungai jaramde mana khara ta thijaragasu mamong nupina wangangba matamda tahaudrabadi nungai kiroi khanduna yariba makai phasana tahaunaba hotnajai mamong nupibu mana phana khalu adubu ngasidi mamong nupigi mataw asida mahak khara nungai jaramde sanajawbuna kaithel-dagi hailei khara leiduna mayumda puraklami ibungo ipana kaithel-dagi haira khara leire adugane imauga nanga loishinnaraklu turelda chattuna hailei asibu katlurasi baba oina katpiruru aikhoise hauji kithabegi mama mapana chakauri adu yawbu chatpa thengani babana phananaba tawbiru aduga baba chak thonglamdrabani ngasigidi babana thongduna dum chabiru hoi chalu sanajawba turelda chattuna mathanata magi nupigini haiduna hailei adubu katlami thoibi ngasidi nangi nachanupa se chawba sare pharadu matik chaba mi amasu oiba ngamni imau nupi su pushilami ngasidi nungairaba matam asi phawba nangna leiramlabadi nungai jaramgadabani thoibi aina matik chaba na puroiba ama oirudabana nangini haiduna usop ama phawba katpa ngamdri nang aibu warauganuko aigi aroiba mikup aduna laklabasu
ꯑꯩꯅ ꯅꯪꯒꯤꯅꯤ ꯍꯥꯏꯗꯨꯅ ꯎꯁꯣꯞ ꯑꯃꯠꯇꯁꯨ ꯀꯜꯂꯛꯈꯤꯒꯅꯤ. ꯅꯪꯅ ꯅꯆꯥ ꯅꯃꯧꯗ ꯑꯐꯕ ꯃꯪꯒꯣꯜ ꯄꯤꯕꯤꯔꯝꯃꯨꯀꯣ. ꯁꯅꯥꯖꯥꯎꯕ ꯃꯊꯃꯣꯏꯒꯤ ꯑꯋꯥꯕ ꯃꯌꯥꯝꯗꯨꯕꯨ ꯈꯥꯡꯕ ꯉꯝꯗ꯭ꯔꯗꯨꯅ ꯀꯞꯆꯔꯝꯃꯤ. ꯅꯣꯡꯃ ꯅꯣꯡꯃꯒꯤ ꯃꯃꯧ ꯅꯨꯄꯤꯅ ꯁꯅꯥꯖꯥꯎꯕꯕꯨ ꯅꯨꯡꯁꯤꯗꯕ ꯍꯦꯜꯂꯛꯇꯝꯃꯤ. ꯃꯅꯤꯊꯣꯏꯕꯒꯤ ꯅꯨꯄꯤ ꯀꯦꯊꯕꯤ ꯏꯃꯨꯡꯒꯤ ꯊꯕꯛ ꯏꯪꯈꯥꯡ ꯑꯃꯠꯇ ꯇꯧꯔꯝꯗꯦ. ꯃꯅꯤꯊꯣꯏꯕꯅ ꯃꯄꯥ ꯎꯗ꯭ꯔꯤꯉꯩꯗ ꯉꯟꯅ ꯍꯧꯒꯠꯇꯨꯅ ꯂꯥꯏꯗꯨꯛ ꯊꯥꯎꯃꯩ ꯆꯥꯛ ꯏꯟꯁꯥꯡ ꯂꯣꯏꯅꯃꯛ ꯊꯣꯡꯗꯣꯛꯇꯨꯅ ꯃꯥꯒꯤ ꯅꯨꯄꯤꯅ ꯇꯧꯕ ꯁꯥꯔꯝꯃꯤ. ꯅꯣꯡꯃ ꯑꯌꯨꯛ ꯑꯉꯟꯕ ꯃꯇꯝꯗ ꯁꯅꯥꯖꯥꯎꯕ ꯍꯧꯒꯠꯂꯛꯄ ꯃꯇꯝꯗ ꯃꯆꯥꯅꯨꯄꯥꯅ ꯗꯨꯛ ꯊꯥꯟꯕꯗꯨ ꯊꯦꯡꯅꯔꯝꯃꯤ. ꯕꯥꯕꯥ, ꯉꯁꯤꯗꯤ ꯌꯥꯍꯧ ꯌꯥꯝ ꯉꯜꯂꯤꯅ. ꯅꯍꯥꯟ ꯃꯈꯩꯗꯤ ꯁ꯭ꯋꯥꯏ ꯃꯇꯝꯁꯦ ꯍꯧꯒꯠꯄꯤꯗꯕꯗꯥꯏꯅꯦ. ꯉꯁꯤꯗꯤ ꯅꯃꯧ ꯅꯨꯄꯤꯗꯣ ꯃꯁꯥ ꯉꯝꯗꯕ ꯑꯗꯨꯗ ꯑꯩꯅ ꯑꯣꯏꯅ ꯊꯥꯔꯝꯃꯕꯅꯤ. ꯌꯥꯏꯗ ꯏꯆꯥꯁꯤꯗꯤ. ꯉꯝꯅꯗ꯭ꯔꯕꯗꯤ ꯃꯇꯦꯡ ꯄꯥꯡꯅꯕ ꯇꯥꯕꯅꯤ. ꯍꯣꯏ ꯕꯥꯕꯥ, ꯆꯥ ꯂꯣꯏꯔꯕꯅꯤ, puthora'ora. ꯆꯥ ꯂꯥꯏꯔꯤꯅꯦꯍꯦ, ꯏꯃꯧ ꯅꯨꯄꯤꯗꯨꯕꯨ ꯃꯁꯥ ꯀꯌꯥꯝ ꯀꯟꯅ ꯉꯝꯗꯕꯅꯣ. ꯃꯥꯏꯕꯤ ꯑꯃ ꯀꯧꯗꯨꯅ ꯌꯦꯡꯍꯟꯁꯤꯔꯣ? ꯌꯦꯡꯍꯟꯗ꯭ꯔꯕꯁꯨ ꯌꯥꯔꯅꯤꯗ ꯕꯥꯕꯥ, ꯌꯥꯝ ꯀꯟꯅ ꯉꯝꯗꯕ ꯅꯠꯇꯦ. ꯐꯔꯦ. ꯑꯗꯨꯗꯤ ꯏꯄꯥꯁꯨ ꯀꯩꯊꯦꯜ ꯊꯣꯛꯅꯕ ꯇꯧꯔꯒꯦ. ꯍꯣꯏ ꯕꯥꯕꯥ. ꯁꯅꯥꯖꯥꯎꯕꯅ ꯃꯃꯧ ꯅꯨꯄꯤꯗ ꯀꯔꯤꯁꯨ ꯂꯥꯟꯅ ꯂꯧꯕ ꯂꯩꯔꯝꯗꯦ. ꯑꯗꯨꯃꯛꯀꯤ ꯃꯃꯧ ꯅꯨꯄꯤꯕꯨ ꯌꯥꯝꯅ ꯂꯨꯅ ꯇꯧꯕꯤꯔꯝꯃꯤ. ꯃꯆꯥꯅꯨꯄꯥꯗꯒꯤꯗꯤ ꯃꯃꯧ ꯅꯨꯄꯤꯅ ꯍꯦꯟꯅ ꯅꯨꯡꯁꯤꯕꯤꯔꯝꯃꯤ. ꯑꯗꯨꯕꯨ ꯀꯦꯊꯕꯤꯅ ꯁꯅꯥꯖꯥꯎꯕꯕꯨ ꯃꯅꯥ ꯄꯪꯉꯤ. ꯃꯤꯒꯤ ꯃꯃꯥꯡꯗ ꯃꯀꯨꯕꯣꯛꯅꯤ ꯍꯥꯏꯅ ꯍꯥꯏꯅꯤꯡꯂꯝꯗꯦ. ꯁꯅꯥꯖꯥꯎꯕꯅ ꯃꯥꯒꯤ ꯅꯣꯡꯃꯒꯤ ꯐꯪꯂꯛꯄ ꯁꯦꯜ ꯑꯗꯨꯕꯨ ꯃꯃꯧ ꯅꯨꯄꯤꯗ ꯄꯤꯕꯤꯔꯝꯃꯤ. ꯑꯗꯨꯕు ꯀꯦꯊꯕꯤ ꯃꯀꯨꯕꯣꯛꯀꯤ ꯁꯦꯕꯥꯗꯤ ꯇꯧꯅꯤꯡꯂꯝꯗꯦ. ꯌꯥꯔꯤꯕ ꯃꯈꯩ ꯃꯥꯒꯤ ꯅꯨꯄꯥꯕꯨ ꯃꯌꯨꯝꯗ ꯄꯨꯗꯨꯅ ꯌꯥꯑꯣꯡ ꯏꯜꯍꯟꯅꯕ ꯍꯣꯠꯅꯔꯝꯃꯤ. ꯅꯨꯄꯥ, ꯑꯩ ꯅꯣꯏ ꯌꯨꯝꯁꯤꯗ ꯂꯩꯕ ꯌꯥꯝ ꯍꯩꯅꯗꯦꯀꯣ. ꯀꯦꯊꯕꯤ, ꯀꯩꯗꯧꯔꯒꯦ? ꯌꯨꯝ ꯑꯁꯨꯛ ꯅꯥꯟꯕꯁꯤꯗ ꯂꯩꯕꯗ ꯅꯪꯅ ꯍꯩꯅꯗꯦ ꯍꯥꯏꯗꯨꯕꯨ ꯀꯩꯒꯤꯅꯣꯕ? ꯅꯣꯏ ꯅꯄꯥ ꯃꯅꯥ ꯄꯪꯕꯁꯦ ꯃꯥ ꯉꯥꯡꯅꯕ ꯉꯝꯗ꯭ꯔꯦ. ꯑꯩꯅ ꯉꯥꯡꯕꯅ ꯑꯃ, ꯃꯥꯅ ꯈꯨꯝꯗꯣꯔꯛꯄꯅ ꯑꯃ. ꯑꯩꯅꯦ ꯃꯤꯃꯥꯡꯗꯒ ꯊꯣꯛꯀꯗꯕ ꯏꯀꯥꯏꯖꯩ. ꯀꯦꯊꯕꯤ, ꯑꯩꯈꯣꯏ ꯄꯥꯕꯁꯦ ꯌꯥꯝꯅ ꯃꯅꯥ ꯇꯥꯊꯤꯕꯗꯤ ꯅꯠꯇꯕꯅꯤ. ꯑꯃꯨꯛ ꯋꯥꯔꯤ ꯁꯥꯟꯅꯕꯗ ꯇꯥꯗꯕ ꯇꯧꯕꯅꯤ. ꯑꯩꯈꯣꯏ ꯁ꯭ꯋꯥꯏꯒꯤ ꯃꯤ ꯈꯨꯗꯤꯡꯃꯛꯅ ꯑꯩꯈꯣꯏ ꯄꯥꯕꯁꯦ ꯅꯨꯡꯁꯤꯕꯤꯔꯤꯕꯅꯤ. ꯑꯗꯨꯕꯨ ꯅꯪꯅ ꯃꯄꯥꯜ ꯑꯃꯨꯛꯇ ꯐꯥꯎꯕ ꯊꯣꯛꯇꯕꯅ ꯅꯪꯅ ꯃꯤꯃꯥꯡꯗ ꯏꯀꯥꯏꯒ ꯍꯥꯏꯗꯨꯕꯨ ꯀꯩꯒꯤꯅꯣ? ꯄꯥꯕꯅꯕꯨ ꯅꯉꯣꯟꯗ ꯀꯔꯤ ꯍꯥꯏꯒꯅꯤ? ꯅꯪꯅ ꯍꯥꯏꯅꯤꯡꯕꯗꯣ ꯐꯖꯅ ꯇꯞꯅ ꯃꯆꯨ ꯁꯦꯡꯅ ꯑꯗꯨꯝ ꯉꯥꯡꯉꯨ, ꯐꯖꯅ ꯇꯥꯕꯅꯤ. ꯑꯩꯗꯤ ꯋꯥꯁꯦ ꯍꯟꯖꯤꯟ ꯉꯥꯡꯕ ꯄꯥꯝꯗꯦ. ꯑꯩꯈꯣꯏꯕꯨ ꯁ꯭ꯋꯥꯏꯗ ꯂꯩꯔꯒ ꯀꯩꯗꯧꯅꯗꯣꯏꯅꯣ? ꯂꯋꯥꯏꯁꯤꯗ ꯁꯦꯜ ꯇꯥꯟꯐꯝꯁꯨ ꯑꯝꯇ ꯂꯩꯕ ꯅꯠꯇꯦ. ꯏꯃꯥꯟꯅꯕꯤ ꯀꯌꯥ ꯑꯃ ꯃꯌꯨꯝ ꯋꯥꯡꯅ ꯁꯥꯟꯅꯗꯨꯅ ꯀꯌꯥꯒꯤ ꯃꯇꯤꯛ ꯅꯨꯡꯉꯥꯏꯅ ꯂꯩ. ꯑꯩꯅ ꯅꯨꯄꯥ ꯊꯣꯛꯇꯕ ꯈꯨꯅꯨꯡ ꯆꯨꯕ ꯑꯃꯗ ꯂꯩꯁꯤꯜꯂꯨꯗꯅ ꯑꯩ ꯋꯥꯔꯦ. ꯀꯦꯊꯕꯤ, ꯑꯩꯅ ꯅꯪꯕꯨ ꯑꯁꯨꯛ ꯅꯨꯡꯉꯥꯏꯅ ꯊꯝꯂꯤꯕ ꯑꯁꯤꯗꯕꯨ ꯅꯪꯅ ꯉꯥꯡꯉꯤꯗꯨꯕꯨ ꯀꯩꯅꯣ? ꯑꯩꯕꯨ ꯀꯩꯗꯧ ꯍꯥꯏꯕꯅꯣ? ꯅꯨꯄꯥ, ꯑꯩꯅ ꯍꯥꯏꯅꯤꯡꯕꯗꯤ ꯑꯩꯈꯣꯏ ꯃꯐꯝꯁꯤꯗ ꯂꯩꯗꯅ ꯑꯣꯏꯔꯔꯣꯏ. ꯑꯗꯨꯅ ꯑꯩꯈꯣꯏ ꯑꯅꯤ ꯑꯩꯈꯣꯏꯒꯤ ꯌꯨꯝꯗ ꯂꯩꯗꯨꯅ ꯇꯥꯆꯧꯒ ꯅꯪꯒ ꯀꯔꯕꯥꯔ ꯃꯈꯥ ꯇꯥꯅ ꯇꯧꯃꯤꯟꯅꯗꯨꯅ ꯐꯒꯅꯤ ꯍꯥꯏꯅ ꯈꯜꯂꯤ. ꯀꯦꯊꯕꯤ, ꯑꯩꯈꯣꯏ ꯑꯅꯤꯗ ꯆꯠꯄ ꯌꯥꯔꯣꯏ. ꯑꯩꯈꯣꯏ ꯄꯥꯕꯨꯁꯨ ꯄꯨꯗꯨꯅ ꯆꯠꯄ ꯇꯥꯕꯅꯤ. ꯀꯩꯒꯤ ꯄꯨꯗꯣꯏꯅꯣ? ꯃꯥꯗꯤ ꯃꯐꯝꯁꯤꯗ ꯂꯩꯖꯍꯧꯅꯤ. ꯀꯦꯊꯕꯤ, ꯑꯩꯈꯣꯏ ꯄꯥꯕꯁꯤ ꯑꯍꯜꯁꯨ ꯑꯣꯏꯔꯛꯂꯕꯅꯤ. ꯃꯆꯥ ꯑꯩꯕꯨ ꯁꯦꯝꯕꯗ ꯋꯥꯕ ꯌꯥꯕ ꯋꯥꯖꯔꯛꯂꯕꯅꯤ. ꯑꯩꯅ ꯄꯥꯕꯕꯨ ꯀꯔꯝꯅ ꯊꯝꯂꯝꯗꯣꯏꯅꯣ? ꯅꯪꯒꯤ ꯋꯥꯗꯣ ꯇꯥꯕ ꯌꯥꯕ ꯋꯥ ꯅꯠꯇꯦ. ꯄꯥꯕꯗꯣ ꯑꯥꯗ ꯂꯩꯕ ꯍꯩꯅꯔꯨꯏ. ꯁꯤꯗ ꯑꯗꯨꯝ ꯊꯝꯃꯝꯃꯒ ꯂꯣꯏꯔꯦ. ꯑꯗꯨꯒ ꯑꯩꯈꯣꯏꯅ ꯑꯥꯗꯒꯤ ꯆꯥꯅꯅꯕ ꯄꯤꯔꯛꯑꯒ ꯂꯣꯏꯔꯦ. ꯄꯥꯕꯗꯤ ꯃꯐꯝꯁꯤꯗ ꯅꯨꯡꯉꯥꯏꯅ ꯂꯩꯖꯍꯧꯅꯤ. ꯅꯪꯅ ꯑꯗꯨꯗ ꯃꯊꯥ ꯁꯥꯕꯤꯌꯨ ꯍꯥꯏꯗꯦ. ꯑꯩꯅ ꯍꯥꯏꯔꯤꯋꯥꯁꯦ ꯅꯪꯅ ꯌꯥꯅꯤꯡꯗꯕꯁꯨ ꯀꯥꯏꯗꯦ. ꯑꯗꯨꯒꯅꯦ, ꯑꯩꯗꯤ ꯃꯐꯝꯁꯤꯗ ꯂꯩꯔꯣꯏ, ꯆꯠꯈ꯭ꯔꯅꯤ. ꯅꯪ ꯂꯩꯍꯧꯒꯦꯁꯨ ꯂꯩꯍꯧꯔꯣ. ꯑꯁ ꯀꯦꯊꯕꯤ, ꯅꯪꯅ ꯃꯔꯣꯜ ꯑꯃ ꯑꯩ ꯀꯔꯤ ꯍꯥꯏꯒꯗꯕꯅꯣ ꯈꯪꯗ꯭ꯔꯦ. ꯐꯔꯦꯁꯦ, ꯑꯩ ꯍꯣꯔꯦꯟ ꯄꯥꯕꯗ ꯍꯥꯏꯔꯒꯦ. ꯑꯗꯨꯒ ꯑꯩꯈꯣꯏ ꯂꯩꯔꯨꯔꯁꯤ. ꯅꯪꯅ ꯍꯥꯏꯒꯨꯝꯕꯗꯅ ꯁꯤꯗ ꯂꯩꯔꯒ ꯀꯔꯤꯕꯨ ꯀꯥꯟꯅꯅꯤ? ꯆꯠꯂꯁꯤ. ꯃꯗꯨꯗꯅꯦ ꯅꯨꯄꯥ ꯍꯥꯏꯕꯁꯦ ꯇꯨꯡꯒꯤ ꯈꯔ ꯈꯪꯒꯗꯕꯅꯤ. ꯍꯌꯦꯡꯃꯛ ꯆꯠꯂꯁꯤ. ꯑꯐꯕ ꯊꯕꯛꯇꯤ ꯊꯤꯟꯊꯕ ꯐꯠꯇꯦ. ꯑꯗꯨꯅꯅꯦ ꯉꯁꯤꯃꯛ ꯄꯥꯕꯗ ꯍꯥꯏ. ꯍꯣꯏ. ꯁꯅꯥꯖꯥꯎꯕ ꯅꯨꯃꯤꯗꯥꯡ ꯇꯥꯔꯕ ꯃꯇꯝꯗ ꯃꯁꯥꯗꯨ ꯌꯥꯝꯅ ꯆꯣꯛꯊꯅ ꯍꯜꯂꯛꯂꯝꯃꯤ. ꯏꯕꯨꯡꯉꯣ, ꯅꯈꯣꯏꯗꯤ ꯃꯄꯥꯟꯗ ꯊꯣꯛꯇꯨꯅ ꯂꯩꯔꯗꯤ ꯀꯩꯗꯧꯔꯦ? ꯏꯄꯥ ꯉꯥꯏꯔꯝꯂꯤꯕ꯭ꯔꯣ? ꯏꯄꯥꯁꯤ ꯉꯁꯤꯗꯤ ꯈꯔ ꯊꯦꯡꯈ꯭ꯔꯦ. ꯕꯥꯕꯥ ꯋꯥꯔꯤ ꯑꯃꯇ ꯁꯥꯒꯦꯅ ꯉꯥꯏꯔꯝꯃꯤꯕꯅꯤ. ꯀꯔꯤ ꯍꯥꯏꯕꯅꯣꯅꯦ ꯅꯪꯅ ꯍꯥꯏꯔꯤꯕꯗꯣ? ꯏꯄꯥꯗꯤ ꯃꯌꯦꯛ ꯁꯦꯡꯅ ꯇꯥꯗ꯭ꯔꯤ. ꯑꯣ ꯕꯥꯕꯥ, ꯑꯩ ꯍꯌꯦꯡꯗꯒꯤ ꯅꯃꯧ ꯅꯨꯄꯤꯒ ꯑꯩꯈꯣꯏ ꯑꯅꯤ ꯀꯦꯊꯕꯤ ꯈꯣꯏꯗ ꯂꯩꯔꯨꯔꯒꯦ ꯍꯥꯏꯅ ꯈꯜꯂꯤ. ꯃꯐꯝꯁꯤꯗ ꯂꯩꯔꯗꯤ ꯁꯦꯜ ꯇꯥꯟꯕ ꯌꯥꯝꯅ ꯌꯥꯕ ꯂꯝꯕꯤꯁꯨ ꯑꯃꯠꯇ ꯂꯩꯇ꯭ꯔꯦ. ꯑꯗꯨꯅ ꯑꯩꯒꯤ ꯀꯔꯕꯥꯔꯗꯣ ꯃꯈꯥ ꯇꯥꯅ ꯇꯧꯔꯨꯔꯒꯦ. ꯄꯥꯕꯒꯤ ꯆꯥꯅ ꯊꯛꯅꯅꯕ ꯑꯩꯅ ꯊꯥꯔꯛꯀꯅꯤ. ꯏꯄꯥꯒꯤ ꯏꯕꯨꯡꯉꯣ, ꯅꯃꯥꯒ ꯑꯩꯒꯅ ꯋꯥꯅ ꯁꯥꯖꯕ ꯌꯨꯝꯁꯤꯗ ꯂꯩꯕꯗ ꯅꯈꯣꯏꯒꯤ ꯀꯔꯤ ꯅꯅꯤꯡ ꯊꯨꯡꯗꯕ ꯌꯥꯎꯔꯕꯒꯦ? ꯏꯄꯥꯅ ꯅꯈꯣꯏ ꯑꯅꯤꯕꯨ ꯌꯨꯝ ꯑꯁꯤꯗ ꯂꯦꯡꯗꯅ ꯂꯩꯍꯟꯅꯤꯡꯉꯤ.
ꯅꯪꯒꯤ ꯀꯔꯕꯥꯔꯗꯣ ꯃꯐꯝꯁꯤꯗ ꯂꯩꯔꯒ ꯑꯗꯨꯃꯛ ꯇꯧꯕ ꯌꯥꯔꯔꯣꯏꯗ꯭ꯔꯥ? ꯌꯥꯔꯒꯗꯤ ꯌꯨꯝ ꯑꯁꯦ ꯊꯥꯗꯣꯛꯇꯨꯅ ꯆꯠꯈꯤꯅꯨ. ꯄꯥꯕꯥ, ꯃꯗꯨ ꯌꯥꯔꯣꯏ. ꯁꯤꯗ ꯄꯥꯕꯅ ꯌꯥꯝ ꯂꯩꯍꯟꯅꯤꯡꯉꯤꯁꯤꯕꯨ ꯀꯩꯒꯤꯅꯣ? ꯄꯥꯕꯥ, ꯑꯩꯗꯤ ꯅꯈꯣꯏꯒꯤ ꯈꯨꯡꯒꯪꯁꯤꯗ ꯂꯩꯖꯅꯤꯡꯗꯦ. ꯃꯁꯤꯗ ꯂꯩꯔꯒ ꯍꯌꯦꯡ ꯀꯣꯟꯅ ꯏꯆꯥ ꯏꯁꯨꯅꯒ ꯃꯃꯥ ꯃꯄꯥ ꯑꯩꯈꯣꯏꯗ ꯋꯥꯔꯧꯅꯕ ꯊꯕꯛꯅꯤ. ꯑꯗꯨꯅ ꯑꯩꯒꯤ ꯏꯄꯥꯝꯗ ꯏꯄꯨꯔꯣꯏꯕꯁꯤ ꯄꯨꯗꯨꯅ ꯆꯠꯂꯅꯤ. ꯄꯥꯕꯅ ꯁꯦꯜꯒꯤ ꯑꯋꯥꯠꯄ ꯂꯩꯔꯒꯅꯅꯦ ꯂꯧꯕ ꯂꯥꯛꯑꯣ. ꯏꯃꯧꯒꯤ ꯑꯄꯥꯝꯕꯗꯣ ꯏꯄꯥꯅ ꯇꯥꯔꯦ. ꯆꯨꯝꯃꯤ. ꯏꯄꯥ ꯈꯣꯏꯗꯗꯤ ꯀꯔꯤꯁꯨ ꯂꯩꯕ ꯅꯠꯇꯦ. ꯈꯨꯡꯒꯪꯒꯤ ꯏꯟꯁꯥꯡ ꯅꯥꯄꯤ ꯌꯣꯟꯕ ꯅꯨꯄꯥ ꯑꯃꯅꯤ. ꯍꯌꯦꯡ ꯀꯣꯟꯅ ꯏꯁꯨ ꯍꯣꯏꯗꯣ ꯑꯩꯕꯨ ꯃꯄꯨꯅꯤ ꯍꯥꯏꯕꯗ ꯏꯀꯥꯏꯕ ꯅꯪꯒꯅꯤ. ꯑꯗꯨꯕꯨ ꯅꯨꯡꯉꯥꯏꯕ ꯃꯐꯝꯗ ꯂꯩꯖꯔꯕꯗꯤ ꯏꯁꯨꯁꯤꯡꯁꯨ ꯌꯥꯏꯐꯒꯅꯤ. ꯐꯔꯦ ꯐꯔꯦ, ꯅꯈꯣꯏꯅ ꯈꯟꯕꯗꯣ ꯇꯧꯔꯣ. ꯏꯀꯨꯕꯣꯛ, ꯑꯩꯈꯣꯏꯅ ꯑꯗꯒꯤ ꯆꯥꯅ ꯊꯛꯅꯅꯕ ꯆꯦꯡ ꯆꯥꯛ ꯋꯥꯠꯇꯅ ꯄꯤꯔꯛꯀꯅꯤ. ꯑꯗꯨꯒꯤ ꯋꯥꯕꯤꯔꯨꯅꯨ. ꯑꯩꯈꯣꯏ ꯇꯣꯏꯅ ꯇꯣꯏꯅ ꯂꯥꯛꯀꯅꯤꯗ. ꯃꯐꯝꯁꯤꯗ ꯂꯩꯕꯁꯦ ꯑꯩꯈꯣꯏꯕꯨ ꯃꯤꯅ ꯌꯥꯝꯅ ꯍꯟꯊꯅ ꯈꯜꯂꯤ. ꯑꯗꯨꯅ ꯑꯩꯈꯣꯏ ꯑꯥꯗ ꯂꯩꯔꯨꯔꯒꯦ ꯇꯧꯕꯅꯤ. ꯕꯥꯕꯥ, ꯑꯩꯈꯣꯏ ꯍꯌꯦꯡꯃꯨꯛ ꯆꯠꯂꯅꯤ. ꯑꯗꯨꯗ ꯑꯋꯥꯠ ꯑꯄꯥ ꯂꯩꯔꯕꯁꯨꯅꯦ ꯑꯗꯨꯝ ꯍꯥꯏꯕꯤꯔꯛꯑꯣ. ꯃꯤ ꯊꯥꯕꯤꯔꯛꯑꯣ ꯄꯥꯕ. ꯄꯥꯕꯗꯤ ꯂꯥꯛꯄꯤꯒꯅꯨ. ꯃꯔꯝꯗꯤꯅꯦ ꯃꯤꯅ ꯎꯔꯒ ꯐꯖꯔꯣꯏ. ꯃꯤ ꯊꯥꯔꯛꯎꯀꯣ. ꯏꯄꯥ ꯅꯣꯏꯒꯤ ꯅꯅꯥꯛꯇ ꯂꯥꯛꯂꯣꯏꯗ. ꯏꯆꯥꯁꯤꯡꯒꯤ ꯃꯐꯝꯗ ꯏꯄꯥꯅ ꯀꯔꯤꯒꯤ ꯌꯦꯠꯀꯗꯧꯔꯤꯕꯅꯣ? ꯌꯦꯠꯂꯣꯏ. ꯅꯈꯣꯏꯒꯤ ꯆꯥꯎꯈꯠꯅꯕ ꯍꯣꯠꯅꯧ. ꯍꯌꯦꯡ ꯀꯣꯟꯅ ꯏꯁꯨꯁꯤꯡꯅ ꯃꯅꯤꯡ ꯇꯝꯅ ꯂꯩꯕ ꯐꯪꯅꯅꯕ. ꯕꯥꯕꯥ, ꯑꯗꯨꯗꯤ ꯑꯩꯈꯣꯏ ꯍꯌꯦꯡ ꯆꯠꯅꯕ ꯄꯣꯠ ꯆꯩ ꯌꯣꯝꯃꯨꯈꯤꯒꯦ. ꯍꯣꯏ ꯍꯣꯏ ꯍꯣꯏ, ꯅꯈꯣꯏꯅ ꯐꯒꯅꯤ ꯈꯟꯕꯗꯣ ꯇꯧꯔꯣ. ꯑꯗꯨꯕꯨ ꯏꯕꯨꯡꯉꯣ, ꯅꯪ ꯏꯄꯥꯒꯤ ꯅꯥꯛꯇ ꯑꯃꯨꯛꯇꯪ ꯑꯣꯏꯔꯕꯁꯨ ꯂꯥꯛꯈꯣꯀꯣ. ꯍꯣꯏ ꯕꯥꯕꯥ, ꯂꯥꯛꯀꯅꯤꯗ. ꯃꯊꯪꯒꯤ ꯅꯨꯃꯤꯠꯇ ꯃꯅꯤꯊꯣꯏꯕ ꯑꯃꯗꯤ ꯀꯦꯊꯕꯤ ꯌꯥꯝ ꯍꯔꯥꯎꯅ ꯆꯠꯈꯤ. ꯁꯅꯥꯖꯥꯎꯕ ꯃꯆꯥ ꯃꯃꯧꯅ ꯆꯠꯈꯤꯕꯗꯨ ꯌꯦꯡꯗꯨꯅ ꯃꯃꯤꯠꯇꯒꯤ ꯃꯄꯤ ꯇꯩꯊꯣꯛꯅ ꯀꯔꯤꯁꯨ ꯍꯥꯏꯖꯕ ꯉꯝꯗꯅ ꯂꯩꯍꯧꯏ. ꯑꯍꯜ ꯑꯣꯏꯁꯜꯂꯛꯂꯕ ꯃꯆꯥ ꯃꯃꯧꯒꯤ ꯁꯦꯕꯥ ꯐꯪꯗꯨꯅ ꯅꯨꯡꯉꯥꯏꯅ ꯂꯩꯕꯒꯤ ꯃꯍꯨꯠ ꯑꯋꯥꯕ ꯄꯣꯠꯂꯨꯝ ꯄꯨꯗꯨꯅ ꯅꯥꯏꯇꯣꯝ ꯇꯥꯔꯕ ꯄꯨꯟꯁꯤ ꯑꯃꯒꯨꯝꯅ ꯌꯨꯝ ꯑꯗꯨꯗ ꯃꯊꯟꯇ ꯂꯩꯍꯧꯏ. ꯁꯅꯥꯖꯥꯎꯕ ꯅꯨꯃꯤꯠ ꯈꯨꯗꯤꯡꯒꯤ ꯀꯩꯊꯦꯜꯗ ꯊꯣꯛꯇꯨꯅ ꯃꯥꯒꯤ ꯑꯋꯥꯕ ꯀꯥꯎꯊꯣꯛꯅꯕ ꯍꯣꯠꯅꯔꯝꯃꯤ. ꯋꯥꯈꯜ ꯋꯥꯔꯕꯁꯨ ꯋꯥꯅ ꯏꯟꯁꯥꯡ ꯅꯥꯄꯤ ꯌꯣꯟꯗꯨꯅ ꯁꯦꯜ ꯀꯌꯥ ꯇꯨꯡꯁꯤꯟꯖꯗꯨꯅ ꯀꯔꯤꯒꯨꯝꯕ ꯈꯔ ꯃꯥꯅ ꯍꯤꯡꯂꯤꯉꯩꯗ ꯇꯧꯔꯝꯒꯦ ꯈꯟꯖꯔꯝꯃꯤ. ꯊꯥ ꯈꯔ ꯍꯧꯈ꯭ꯔꯕꯁꯨ ꯃꯅꯤꯊꯣꯏꯕꯅ ꯃꯄꯥꯒꯤꯅꯤ ꯍꯥꯏꯗꯨꯅ ꯂꯨꯄꯥ ꯑꯃ ꯐꯥꯎꯕ ꯊꯥꯕꯤꯔꯛꯈꯤꯕ ꯂꯩꯔꯝꯗꯦ. ꯅꯣꯡꯃꯇ ꯂꯥꯛꯇꯨꯅ ꯃꯄꯥꯕꯨ ꯀꯔꯤ ꯀꯔꯝ ꯍꯤꯡꯂꯤ ꯍꯥꯏꯕ ꯐꯥꯎꯕ ꯌꯦꯡꯁꯤꯟꯕꯤꯔꯝꯗꯦ. ꯁꯅꯥꯖꯥꯎꯕ ꯃꯆꯥ ꯃꯃꯧꯅ ꯊꯥꯗꯣꯛꯇꯨꯅ ꯆꯠꯈꯤꯕ ꯑꯗꯨꯗꯒꯤ ꯋꯥꯈꯜ ꯂꯥꯏꯃꯟ ꯑꯣꯏꯗꯨꯅ ꯃꯁꯥ ꯌꯥꯝꯅ ꯁꯣꯟꯊꯔꯛꯇꯨꯅ ꯅꯥꯔꯝꯃꯤ. ꯈꯨꯔꯥ, ꯑꯩꯅ ꯇꯥꯔꯤꯕ ꯄꯥꯎꯁꯤꯕꯨ ꯑꯆꯨꯝꯕꯔꯣ? ꯃꯅꯤꯊꯣꯏꯕꯕꯨ ꯅꯨꯄꯤ ꯃꯄꯥꯝꯗ ꯂꯩꯈ꯭ꯔꯦ ꯍꯥꯏꯔꯤꯁꯤꯕꯨ? ꯈꯣꯏꯃꯨ, ꯑꯆꯨꯝꯕꯅꯤ. ꯀꯔꯤꯅꯣꯅꯦ ꯃꯅꯤꯊꯣꯏꯕꯅ ꯈꯜꯂꯤꯕ ꯋꯥꯈꯜꯁꯤꯕꯣ? ꯑꯩꯗꯤ ꯃꯥꯁꯦ ꯋꯥꯈꯜ ꯂꯧꯁꯤꯡ ꯂꯩ ꯍꯥꯏꯅ ꯊꯥꯛ ꯋꯥꯡꯅ ꯈꯜꯂꯨꯕꯅꯤ. ꯑꯗꯨꯕꯨ ꯃꯥꯗꯤ ꯈ꯭ꯋꯥꯏꯗꯒꯤ ꯋꯥꯈꯜ ꯌꯥꯎꯗꯕ ꯃꯤ ꯑꯃ ꯑꯣꯏꯔꯝꯃꯤ. ꯃꯥꯕꯨ ꯑꯁꯨꯛ ꯋꯥꯅ ꯃꯤ ꯑꯃ ꯑꯣꯏꯅꯅꯕ ꯁꯦꯝꯂꯨꯕꯒꯤ ꯃꯍꯩꯔꯣ ꯉꯁꯤ ꯈꯨꯔꯥꯅ ꯐꯪꯂꯤꯁꯤꯕꯣ? ꯈꯨꯔꯥ, ꯍꯟꯗꯛ ꯃꯅꯤꯊꯣꯏꯕꯅ ꯇꯧꯔꯤꯕ ꯊꯕꯛꯁꯦ ꯌꯥꯝ ꯌꯥꯅꯤꯡꯗꯦ. ꯑꯍꯜ ꯑꯣꯏꯔꯕ ꯈꯨꯔꯥꯕꯨ ꯃꯈꯣꯏꯅ ꯁꯦꯕꯥ ꯇꯧꯕꯤꯕꯒꯤ ꯃꯍꯨꯠꯇ ꯂꯪꯊꯣꯛꯂꯝꯗꯨꯅ ꯆꯠꯈꯤꯕ. ꯃꯁꯤꯕꯨ ꯀꯅꯥꯅ ꯍꯧꯅꯕꯅꯣ? ꯑꯩꯗꯤ ꯅꯍꯥꯟꯃꯈꯩ ꯈꯪꯗꯦ. ꯈꯨꯔꯥꯁꯦ ꯍꯛꯆꯥꯡ ꯌꯥꯝꯅ ꯁꯣꯟꯊꯔꯦ. ꯈꯨꯔꯥ ꯅꯥꯔꯤ ꯇꯥꯕꯗ ꯑꯩ ꯂꯥꯛꯂꯤꯕꯅꯤ. ꯈꯨꯔꯥ, ꯃꯥꯏꯕ ꯃꯥꯏꯕꯤ ꯀꯧꯗꯨꯅ ꯑꯃꯨꯛꯇꯪ ꯌꯦꯡꯍꯟꯁꯤ. ꯈꯣꯏꯃꯨ, ꯑꯩꯅ ꯍꯤꯡꯂꯨꯗꯨꯅ ꯀꯔꯤꯕꯨ ꯀꯥꯟꯅꯒꯅꯤ? ꯐꯅ ꯀꯟꯅ ꯍꯣꯠꯅꯗꯨꯅꯁꯨ ꯄꯨꯟꯁꯤ ꯁꯥꯡꯂꯔꯣꯏ ꯈꯪꯏ. ꯈꯨꯔꯥ, ꯑꯗꯨꯝꯅ ꯍꯥꯏꯕꯤꯒꯅꯨ. ꯋꯥꯈꯜ ꯁꯣꯟꯊꯕꯤꯒꯅꯨ. ꯑꯩꯈꯣꯏ ꯑꯁꯨꯛ ꯌꯥꯝꯅ ꯂꯩꯔꯤꯁꯤꯗꯤ. ꯑꯗꯨꯒ ꯃꯅꯤꯊꯣꯏꯕꯗꯣ, ꯃꯥꯅ ꯍꯟꯗꯛ ꯇꯧꯔꯤꯕꯁꯦ ꯈꯔꯗꯤ ꯍꯦꯟꯃꯜꯂꯤ ꯈꯨꯔꯥ. ꯅꯪꯒꯤ ꯈꯨꯔꯥꯅ ꯀꯔꯤꯕꯨ ꯍꯥꯏꯕ ꯉꯝꯒꯅꯤ? ꯑꯩꯈꯣꯏꯅ ꯐꯩ ꯈꯟꯕꯗꯣ ꯑꯩ ꯌꯦꯠꯂꯔꯣꯏ ꯈꯟꯅ ꯌꯦꯠꯇ꯭ꯔꯕꯅꯤ. ꯆꯠꯀꯦꯁꯨ ꯆꯠꯆꯈ꯭ꯔꯁꯅꯨ. ꯅꯪꯒꯤ ꯈꯨꯔꯥꯅ ꯀꯔꯤꯁꯨ ꯍꯥꯏꯔꯣꯏ. ꯈꯨꯔꯥ, ꯑꯩ ꯅꯪꯒꯤ ꯅꯇꯧꯁꯦ ꯌꯦꯡꯕ ꯉꯝꯗ꯭ꯔꯦ. ꯈꯨꯔꯥ, ꯅꯣꯡꯃꯗꯤ ꯃꯈꯣꯏ ꯁꯣꯏꯗꯅ ꯈꯪꯂꯛꯈꯤꯒꯅꯤ. ꯃꯈꯣꯏꯅ ꯇꯧꯖꯕꯅ ꯃꯈꯣꯏꯅ ꯐꯪꯖꯕꯅꯤ. ꯐꯪꯗꯅꯒꯗꯤ ꯇꯣꯛꯂꯣꯏ ꯈꯨꯔꯥ. ꯈꯣꯏꯃꯨ, ꯅꯪꯒꯤ ꯈꯨꯔꯥꯁꯤ ꯍꯥꯟꯅ ꯃꯔꯛ ꯑꯃꯗꯤ ꯃꯤꯅ ꯉꯥꯡꯕ ꯐꯖꯅ ꯇꯥꯔꯝꯂꯕꯅꯤ. ꯑꯗꯨꯕꯨ ꯍꯧꯖꯤꯛꯁꯦ ꯑꯍꯜꯒ ꯑꯣꯏꯁꯤꯜꯂꯛꯄꯒꯤ ꯃꯌꯦꯛ ꯁꯦꯡꯅ ꯇꯥꯔꯛꯇ꯭ꯔꯦ. ꯃꯤꯠꯁꯤꯁꯨ ꯃꯃꯤ ꯁꯥꯝꯂꯛꯂꯦ. ꯈꯨꯔꯥꯅ ꯊꯥꯖꯕꯗꯤ ꯅꯪ ꯈꯛꯇꯅꯤ. ꯑꯗꯨꯅ ꯈꯣꯏꯃꯨ, ꯈꯨꯔꯥꯅ ꯅꯪꯒꯤ ꯅꯐꯝꯗ ꯊꯕꯛ ꯈꯔ ꯁꯤꯟꯅꯔꯝꯒꯗꯕ ꯋꯥꯠꯂꯤ. ꯃꯗꯣ ꯅꯪꯅ ꯌꯥꯕꯤꯗꯕ ꯇꯧꯕꯤꯒꯅꯨꯀꯣ. ꯈꯨꯔꯥ, ꯋꯥꯈꯜ ꯋꯥꯕꯤꯒꯅꯨ. ꯈꯨꯔꯥꯅ ꯀꯅꯥ ꯑꯃꯠꯇ ꯂꯩꯇꯦ ꯈꯟꯒꯅꯨ. ꯑꯩ ꯂꯩꯔꯤ ꯈꯨꯔꯥ. ꯍꯧꯖꯤꯛꯀꯥꯟꯒꯤ ꯑꯉꯥꯡꯁꯤꯡ ꯑꯁꯤꯅ ꯃꯌꯨꯝ ꯄꯥꯟꯅꯔꯕ ꯃꯇꯨꯡꯗ ꯃꯃꯥ ꯃꯄꯥꯕꯨ ꯅꯨꯡꯁꯤꯗꯦ. ꯃꯊꯟꯇ ꯄꯣꯛꯂꯒ ꯃꯃꯥ ꯃꯄꯥꯕꯨ ꯇꯣꯉꯥꯟꯅ ꯄꯤꯖꯕ ꯉꯝꯃꯤ. ꯑꯗꯨꯅ ꯅꯨꯄꯥ ꯃꯆꯥꯗꯒꯤꯗꯤ ꯅꯨꯄꯤ ꯃꯆꯥꯅ ꯍꯦꯟꯅ ꯐꯩ. ꯅꯨꯄꯤ ꯃꯆꯥꯅ ꯐꯅ ꯃꯌꯨꯝ ꯄꯥꯜꯂꯨꯔꯒꯁꯨ ꯃꯃꯥ ꯃꯄꯥꯅ ꯋꯥꯔꯤ ꯇꯥꯕꯗ ꯅꯣꯡ ꯉꯥꯟꯗ꯭ꯔꯤꯉꯩꯗ ꯆꯦꯜꯂꯛꯇꯨꯅ ꯃꯃꯥ ꯃꯄꯥꯕꯨ ꯌꯦꯡꯁꯤꯟꯕꯤꯔꯤꯕꯅꯤ. ꯀꯅꯥꯒꯨꯝꯕ ꯈꯔꯅ ꯃꯃꯥ ꯃꯄꯥꯕꯨ ꯃꯌꯨꯝꯗ ꯄꯨꯗꯨꯅ ꯅꯨꯡꯉꯥꯏꯅ ꯊꯝꯃꯤ. ꯑꯗꯨꯅ ꯑꯩꯗꯤ ꯑꯁꯤꯒꯨꯝꯕ ꯃꯌꯥꯝ ꯑꯁꯤ ꯈꯪꯂꯗꯨꯅ ꯏꯆꯥ ꯅꯨꯄꯥꯗꯒꯤ ꯅꯨꯄꯤꯅ ꯍꯦꯟꯅ ꯂꯨꯅ ꯂꯧꯖꯩ.
ꯈꯨꯔꯥ ꯊꯣꯏꯅ ꯈꯟꯕꯤꯒꯅꯨ ꯑꯩ ꯂꯩꯔꯤꯁꯤꯗꯤ ꯈꯨꯔꯥꯅ ꯑꯄꯥꯝꯕꯗ ꯍꯥꯏꯕꯤꯌꯨ ꯈꯣꯏꯃꯨ ꯑꯋꯥꯡ ꯂꯩꯀꯥꯏꯒꯤ ꯇꯣꯃꯥꯜꯗꯣ ꯍꯣꯔꯦꯟ ꯏꯕꯥꯅꯤ ꯆꯠꯇꯨꯅꯤ ꯃꯥꯒ ꯋꯥ ꯑꯝꯇ ꯈꯟꯅꯔꯨꯁꯤ ꯀꯔꯤ ꯋꯥꯅꯣ ꯈꯨꯔꯥ ꯑꯩꯒꯤ ꯏꯪꯈꯣꯜꯁꯦ ꯍꯌꯦꯡ ꯀꯣꯟꯅ ꯑꯩꯅ ꯂꯩꯈꯤꯗ꯭ꯔꯕ ꯃꯇꯝꯗ ꯏꯪꯈꯣꯜ ꯑꯁꯤꯗ ꯃꯆꯥ ꯃꯁꯨꯅ ꯌꯦꯡꯁꯤꯟꯕꯤꯗ꯭ꯔꯕ ꯃꯔꯥꯏꯕꯛ ꯊꯤꯔꯕ ꯑꯍꯜ ꯂꯃꯟꯁꯤꯡꯅ ꯂꯩꯍꯧꯅꯕ ꯃꯐꯝ ꯑꯃ ꯑꯣꯏꯅ ꯁꯦꯝꯒꯠꯅꯕ ꯍꯥꯏꯅꯔꯨꯔꯁꯤ ꯍꯥꯏꯅ ꯇꯧꯕꯅꯤ ꯑꯗꯨꯒ ꯈꯣꯏꯃꯨ ꯈꯨꯔꯥꯗꯤ ꯀꯨꯏꯅ ꯄꯨꯟꯁꯤꯒꯗꯕꯁꯨ ꯃꯥꯟꯗꯦ ꯅꯪ ꯈꯨꯔꯥꯅ ꯂꯩꯈꯤꯗ꯭ꯔꯕ ꯃꯇꯨꯡꯗ ꯅꯪꯅ ꯃꯔꯥꯏꯕꯛ ꯊꯤꯔꯕ ꯑꯍꯜꯁꯤꯡ ꯑꯗꯨꯕు ꯅꯤꯡꯊꯤꯅ ꯌꯦꯡꯁꯤꯟꯕꯤ ꯑꯩꯅ ꯊꯥꯖꯕꯁꯦ ꯅꯪ ꯈꯛꯇꯅꯤ ꯈꯨꯔꯥ ꯀꯔꯤꯒꯤ ꯈꯨꯔꯥꯅ ꯑꯩꯈꯣꯏꯕꯨ ꯊꯥꯗꯣꯛꯇꯨꯅ ꯆꯠꯀꯅꯤ ꯈꯨꯔꯥꯒꯤ ꯋꯥꯈꯜꯂꯣꯟ ꯑꯗꯣ ꯑꯩꯅ ꯊꯥꯒꯠꯂꯤ ꯈꯨꯔꯥꯒꯤ ꯑꯄꯥꯝꯕꯗꯣ ꯇꯧꯁꯤ ꯌꯥꯏ ꯑꯩꯈꯣꯏ ꯈꯨꯜ ꯑꯁꯤꯗ ꯃꯔꯥꯏꯕꯛ ꯊꯤꯔꯕ ꯃꯆꯥ ꯃꯁꯨꯅ ꯌꯦꯡꯁꯤꯟꯕꯤꯗ꯭ꯔꯕ ꯀꯌా ꯑꯃ ꯂꯩ ꯑꯩꯁꯨ ꯃꯁꯤꯒꯤ ꯊꯕꯛ ꯑꯁꯦ ꯍꯥꯟꯅꯗꯒꯤ ꯄꯥꯏꯈꯠꯅꯤꯡꯗꯨꯅ ꯂꯩꯔꯝꯕꯅꯤ ꯈꯨꯔꯥ ꯑꯗꯨꯗꯤ ꯍꯧꯖꯤꯛ ꯏꯕꯥꯅꯤ ꯆꯠꯂꯨꯔꯁꯤꯔꯥ ꯈꯨꯔꯥ ꯍꯛꯆꯥꯡꯗꯣ ꯌꯥꯝꯅ ꯁꯣꯜꯂꯤ ꯑꯩꯅ ꯆꯠꯇꯨꯅ ꯐꯅꯅꯕ ꯍꯥꯏꯔꯨꯔꯒꯦ ꯈꯨꯔꯥ ꯀꯩꯁꯨ ꯋꯥꯕꯤꯒꯅꯨ ꯑꯩ ꯂꯩꯔꯤꯁꯤꯗꯤ ꯈꯨꯔꯥꯒꯤ ꯆꯥꯛ ꯏꯟꯁꯥꯡ ꯊꯣꯡꯗꯨꯅ ꯑꯩꯅ ꯄꯨꯖꯔꯛꯑꯕꯅꯤ ꯃꯁꯤ ꯍꯥꯟꯅ ꯆꯥꯅꯅꯕ ꯇꯧꯔꯤꯁꯤ ꯈꯨꯔꯥ ꯈꯣꯏꯃꯨ ꯅꯪꯅ ꯈꯨꯔꯥꯒꯤ ꯇꯧꯕꯤꯔꯤꯕ ꯃꯌꯥꯝꯁꯦ ꯑꯩ ꯍꯟꯗꯛ ꯃꯄꯣꯛꯁꯤꯃꯒꯤꯗꯤ ꯁꯤꯡꯕ ꯉꯝꯒꯗꯕ ꯃꯥꯟꯗ꯭ꯔꯤ ꯃꯊꯪ ꯃꯄꯣꯛ ꯍꯥꯏꯕꯗꯨꯅ ꯂꯩꯔꯝꯂꯕꯗꯤ ꯅꯪꯒꯤ ꯅꯁꯨ ꯑꯣꯏꯅ ꯄꯣꯛꯂꯛꯇꯨꯅ ꯅꯪꯒꯤ ꯂꯃꯟ ꯁꯤꯟꯈꯤꯒꯦꯀꯣ ꯅꯪ ꯈꯨꯔꯥ ꯌꯥꯝꯅ ꯄꯦꯜꯂꯤ ꯅꯪꯒꯤ ꯁꯦꯕꯥꯁꯦ ꯌꯥꯝꯅ ꯄꯦꯜꯂꯤ ꯈꯨꯔꯥ ꯀꯞꯀꯅꯨ ꯑꯗꯨꯒꯤꯕꯨ ꯋꯥꯈꯜ ꯋꯥꯕ ꯈꯟꯕꯤꯒꯅꯨ ꯈꯣꯏꯃꯨ ꯍꯟꯗꯛ ꯆꯍꯤꯒꯤ ꯂꯥꯛꯂꯤꯕ ꯇꯔꯄꯣꯟꯒꯤ ꯃꯇꯝ ꯑꯁꯤꯗ ꯅꯅꯦꯒꯤ ꯎꯁꯣꯞ ꯑꯗꯨ ꯆꯥꯎꯗ꯭ꯔꯕꯁꯨ ꯑꯃꯈꯛ ꯄꯥꯡꯊꯣꯛꯀꯦ ꯈꯜꯂꯤ ꯈꯨꯔꯥ ꯄꯥꯡꯊꯣꯛꯁꯤ ꯏꯅꯦꯒꯤ ꯎꯁꯣꯞꯇ ꯃꯗꯨꯗ ꯆꯪꯕ ꯁꯤꯜ ꯈꯨꯗꯤꯡꯃꯛ ꯑꯩꯅ ꯄꯨꯊꯣꯛꯆꯒꯦ ꯈꯨꯔꯥ ꯃꯁꯤꯃꯇꯪꯗꯤ ꯌꯥꯕꯤꯌꯨ ꯅꯠꯇꯦ ꯈꯣꯏꯃꯨ ꯅꯪꯒꯤ ꯈꯨꯔꯥꯅ ꯋꯥꯅ ꯇꯨꯡꯁꯤꯟꯖꯔꯛꯄ ꯅꯅꯦꯒꯤ ꯎꯁꯣꯞꯀꯤꯅꯤ ꯍꯥꯏꯗꯨꯅ ꯈꯥꯛꯇꯨꯅ ꯊꯝꯃꯤ ꯃꯁꯤꯅ ꯄꯥꯡꯊꯣꯛꯁꯤ ꯈꯨꯜꯒꯤ ꯑꯍꯜ ꯂꯃꯟ ꯈꯔ ꯀꯧꯗꯨꯅ ꯃꯁꯦ ꯑꯩꯅ ꯀꯨꯏꯅꯗꯒꯤ ꯅꯤꯡꯖꯔꯛꯄ ꯃꯪꯂꯥꯟꯅꯤ ꯃꯁꯤ ꯅꯪꯅ ꯈꯔ ꯆꯦꯟꯕꯤꯌꯨꯀꯣ ꯐꯔꯦ ꯈꯨꯔꯥ ꯑꯗꯨꯗꯤ ꯀꯨꯏꯁꯨ ꯀꯨꯏꯁꯤꯜꯂꯛꯇ꯭ꯔꯦ ꯑꯗꯨꯅ ꯑꯩ ꯉꯁꯤꯃꯛ ꯆꯠꯇꯨꯅ ꯈꯨꯜꯒꯤ ꯑꯍꯜ ꯂꯃꯟ ꯈꯔ ꯍꯥꯏꯔꯨꯔꯒꯦ ꯄꯣꯠ ꯆꯩ ꯂꯩꯕꯗ ꯅꯃꯧ ꯅꯨꯄꯤ ꯍꯣꯏ ꯑꯩꯒꯤ ꯏꯆꯥꯁꯤꯡ ꯊꯥꯔꯛꯇꯨꯅ ꯂꯩꯍꯜꯂꯁꯤ ꯈꯨꯔꯥ ꯅꯪꯅ ꯐꯅꯤ ꯈꯟꯕꯗꯣ ꯈꯨꯔꯥꯁꯨ ꯌꯥꯔꯤ ꯈꯣꯏꯃꯨꯅ ꯁꯅꯥꯖꯥꯎꯕꯒꯤ ꯑꯄꯥꯝꯕꯗꯣ ꯄꯥꯡꯊꯣꯛꯄꯤꯔꯝꯃꯤ ꯁꯅꯥꯖꯥꯎꯕꯅ ꯃꯥꯒꯤ ꯅꯨꯄꯤꯒꯤ ꯀꯨꯏꯅꯗꯒꯤ ꯀꯠꯀꯦ ꯈꯟꯕ ꯎꯁꯣꯞ ꯑꯗꯨ ꯄꯥꯡꯊꯣꯛꯄ ꯉꯝꯂꯝꯃꯤ ꯅꯣꯡꯃ ꯁꯅꯥꯖꯥꯎꯕꯅ ꯈꯣꯏꯃꯨꯗ ꯍꯥꯏꯔꯝꯃꯤ ꯈꯣꯏꯃꯨ ꯍꯌꯦꯡ ꯀꯣꯟꯅ ꯑꯩꯅ ꯂꯩꯈꯤꯗ꯭ꯔꯕ ꯃꯇꯨꯡꯗ ꯑꯩꯒꯤ ꯏꯆꯥꯅꯨꯄꯥ ꯃꯅꯤꯊꯣꯏꯕꯗ ꯁꯣꯏꯗꯅ ꯅꯣꯡꯃꯗꯤ ꯂꯥꯛꯈꯤꯒꯅꯤ ꯃꯇꯝ ꯑꯗꯨꯗ ꯃꯃꯥ ꯃꯄꯥ ꯑꯩꯈꯣꯏꯒꯤꯅꯤ ꯍꯥꯏꯗꯨꯅ ꯂꯩ ꯃꯅꯥ ꯑꯃꯠꯇ ꯑꯣꯏꯔꯕꯁꯨ ꯀꯠꯂꯛꯎ ꯍꯥꯏꯌꯨ ꯈꯨꯔꯥ ꯑꯩ ꯍꯥꯏꯖꯒꯦ ꯁꯅꯥꯖꯥꯎꯕꯅ ꯃꯥꯒꯤ ꯌꯨꯝ ꯏꯪꯈꯣꯜ ꯑꯗꯨꯕꯨ ꯀꯅꯥꯁꯨ ꯂꯩꯖꯗ꯭ꯔꯕ ꯑꯍꯜꯁꯤꯡꯒꯤ ꯃꯐꯝꯗ ꯃꯈꯣꯏꯅ ꯂꯩꯅꯅꯕ ꯑꯣꯟꯊꯣꯛꯄꯤꯗꯨꯅ ꯃꯔꯥꯏꯕꯛ ꯊꯤꯔꯕ ꯑꯍꯜ ꯀꯌꯥꯕꯨ ꯊꯝꯕꯤꯔꯝꯃꯤ ꯁꯅꯥꯖꯥꯎꯕ ꯑꯍꯜꯁꯤꯡ ꯑꯗꯨꯒ ꯄꯨꯟꯅ ꯍꯔꯥꯎꯅ ꯃꯇꯝ ꯈꯔ ꯂꯩꯃꯤꯟꯅꯔꯝꯂꯒ ꯇꯥꯏꯕꯪ ꯃꯥꯂꯦꯝ ꯑꯁꯤꯕꯨ ꯊꯥꯗꯣꯛꯈꯤꯔꯝꯃꯤ ꯁꯅꯥꯖꯥꯎꯕ ꯂꯩꯈꯤꯗ꯭ꯔꯕꯗ ꯃꯥꯒꯤ ꯄꯨꯛꯆꯦꯜ ꯆꯥꯎꯕ ꯀꯅꯥꯁꯨ ꯂꯩꯖꯗ꯭ꯔꯕ ꯑꯍꯜ ꯂꯃꯟꯁꯤꯡꯕꯨ ꯅꯨꯡꯁꯤꯕꯤꯕ ꯃꯗꯨꯅ ꯉꯁꯤ ꯐꯥꯎꯕ ꯀꯥꯎꯕ ꯂꯩꯅꯔꯝꯗꯦ ꯅꯨꯃꯤꯠ ꯈꯨꯗꯤꯡꯒꯤ ꯃꯥꯒꯤ ꯃꯨꯔꯇꯤꯗ ꯗꯨꯛ ꯊꯥꯎꯃꯩ ꯀꯠꯅꯔꯝꯃꯤ ꯅꯣꯡꯃ ꯌꯥꯝ ꯊꯥꯖꯗꯅ ꯃꯅꯤꯊꯣꯏꯕ ꯑꯃꯗꯤ ꯀꯦꯊꯕꯤ ꯌꯥꯝꯅ ꯐꯤꯕꯝ ꯁꯣꯛꯅ ꯑꯃꯟꯕ ꯐꯤꯖꯣꯜ ꯁꯦꯠꯇꯨꯅ ꯃꯌꯨꯝꯗ ꯍꯜꯂꯛꯂꯝꯃꯤ ꯃꯇꯝ ꯑꯗꯨꯗ ꯍꯣꯡꯂꯝꯂꯤꯕ ꯌꯨꯝ ꯀꯩꯗꯨ ꯎꯕꯗ ꯉꯛꯂꯝꯃꯤ ꯃꯅꯤꯊꯣꯏꯕ ꯅꯪꯗꯤ ꯃꯐꯝ ꯑꯁꯤꯗ ꯀꯅꯥ ꯎꯅꯕ ꯂꯥꯛꯄꯅꯣ ꯇꯥꯆꯧ ꯀꯩꯅꯣ ꯇꯧꯕꯤꯔꯝꯂꯤꯕ ꯃꯌꯥꯝꯁꯤꯕꯣ ꯃꯐꯝ ꯑꯁꯦ ꯈꯨꯔꯥꯅ ꯀꯅꯥꯁꯨ ꯂꯩꯖꯗ꯭ꯔꯕ ꯃꯆꯥ ꯃꯁꯨꯅ ꯌꯦꯡꯁꯤꯟꯕꯤꯗ꯭ꯔꯕ ꯃꯔꯥꯏꯕꯛ ꯊꯤꯔꯕ ꯑꯍꯜ ꯂꯃꯟꯁꯤꯡꯒꯤ ꯂꯩꯐꯝ ꯑꯣꯏꯅ ꯑꯣꯟꯊꯣꯛꯄꯤꯔꯝꯂꯦꯅꯦ ꯇꯥꯆꯧ ꯍꯧꯖꯤꯛꯇꯤ ꯅꯅꯥꯎꯒꯤ ꯀꯔꯕꯥꯔ ꯄꯨꯝꯅꯃꯛ ꯃꯥꯡꯉꯤ ꯑꯩꯒꯤꯅꯤ ꯍꯥꯏꯕꯗ ꯀꯔꯤꯃꯠꯇ ꯂꯩꯇ꯭ꯔꯦ ꯑꯩꯅ ꯂꯪꯖꯔꯨꯕ ꯏꯔꯥꯜ ꯃꯌꯥꯝ ꯑꯗꯨꯅ ꯍꯧꯖꯤꯛꯇꯤ ꯈꯪꯖꯔꯛꯂꯦ ꯑꯗꯨꯅ ꯄꯥꯕꯗ ꯑꯃꯨꯛꯇ ꯂꯥꯜꯂꯦ ꯍꯥꯏꯗꯨꯅ ꯍꯥꯏꯖꯕ ꯂꯥꯛꯄꯅꯤ ꯄꯥꯕꯕꯨ ꯃꯅꯨꯡꯗ ꯂꯩꯈꯤꯕ꯭ꯔꯥ ꯃꯅꯤꯊꯣꯏꯕ ꯅꯪꯅ ꯉꯁꯤ ꯂꯥꯛꯂꯤꯕꯁꯤ ꯊꯦꯡꯃꯟꯈ꯭ꯔꯦ ꯍꯧꯖꯤꯛꯇꯤ ꯅꯪꯅ ꯐꯅ ꯀꯟꯅ ꯍꯣꯠꯅꯗꯨꯅꯁꯨ ꯍꯟꯗꯛ ꯃꯄꯣꯛ ꯑꯁꯤꯃꯒꯤꯗꯤ ꯈꯨꯔꯥꯒ ꯎꯅꯕ ꯐꯪꯂꯔꯣꯏ ꯇꯥꯆꯧꯅ ꯍꯥꯏꯕꯤꯔꯤꯕꯗꯨꯕꯨ ꯀꯩꯅꯣ ꯇꯥꯆꯧ ꯑꯩꯈꯣꯏ ꯄꯥꯕ ꯀꯩꯗꯧꯔꯕꯒꯦ ꯃꯅꯤꯊꯣꯏꯕ ꯅꯈꯣꯏꯅ ꯑꯍꯜ ꯑꯣꯏꯔꯕ ꯈꯨꯔꯥꯕꯨ ꯃꯤꯅꯨꯡꯁꯤ ꯂꯩꯇꯅ ꯍꯨꯟꯗꯣꯛꯄꯤꯔꯝꯕ ꯅꯨꯃꯤꯠ ꯑꯗꯨꯗꯒꯤ ꯋꯥꯈꯜ ꯂꯥꯏꯃꯟ ꯑꯣꯏꯗꯨꯅ ꯃꯁꯥꯗꯣ ꯌꯥꯝꯅ ꯆꯣꯛꯊꯔꯛꯈꯤ ꯃꯗꯨ ꯐꯥꯎꯕ ꯀꯩꯊꯦꯜꯗ ꯃꯅꯥ ꯃꯁꯤꯡ ꯌꯣꯟꯗꯨꯅ ꯏꯅꯦꯒꯤ ꯎꯁꯣꯞ ꯃꯆꯥ ꯑꯃꯇꯪ ꯇꯧꯒꯅꯤ ꯈꯟꯗꯨꯅ ꯁꯦꯜ ꯇꯨꯡꯁꯤꯟꯗꯨꯅ ꯄꯥꯡꯊꯣꯛꯂꯝꯃꯤ ꯈꯨꯔꯥꯅ ꯅꯈꯣꯏꯕꯨ ꯃꯤꯀꯨꯞ ꯑꯃ ꯐꯥꯎꯕ ꯀꯥꯎꯊꯣꯛꯄ ꯂꯩꯔꯝꯗꯦ ꯅꯣꯡꯃꯗꯤ ꯋꯥꯈꯜ ꯇꯥꯔꯛꯇꯨꯅ ꯃꯥꯕꯨ ꯎꯅꯕ ꯂꯥꯛꯀꯅꯤ ꯈꯟꯗꯨꯅ ꯉꯥꯏꯖꯈꯤ ꯑꯗꯨꯕꯨ ꯅꯈꯣꯏꯅ ꯅꯣꯡꯃꯇ ꯅꯪꯕꯨ ꯍꯦꯛ ꯄꯣꯛꯄꯤꯔꯤꯕ ꯅꯄꯥ ꯑꯗꯨꯕꯨ ꯅꯤꯡꯁꯤꯡꯕꯤꯔꯛꯈꯤꯗꯦ ꯅꯪꯕꯨ ꯈꯨꯔꯥꯅ ꯃꯤ ꯑꯃ ꯑꯣꯏꯍꯟꯅꯕ ꯍꯣꯠꯅꯕꯗ ꯀꯌꯥꯒꯤ ꯃꯇꯤꯛ ꯋꯥꯖꯔꯛꯈꯤꯕ ꯅꯪꯁꯨ ꯈꯪꯉꯤꯕꯗꯨꯅꯤ ꯃꯅꯤꯊꯣꯏꯕ ꯃꯤꯑꯣꯏꯕ ꯈꯨꯗꯤꯡꯃꯛꯀꯤꯅꯦ ꯍꯥꯏꯗꯨꯅ ꯏꯁꯣꯔꯅ ꯈꯟꯊꯅꯕꯒꯤꯗꯃꯛꯇ ꯀꯣꯛ ꯑꯃꯃꯝ ꯄꯥꯜꯍꯟꯕꯤꯔꯤꯕꯅꯤ ꯃꯗꯣ ꯅꯪꯅ ꯃꯇꯝ ꯆꯥꯅ ꯈꯟꯊꯔꯝꯂꯕꯗꯤ ꯅꯤꯡꯕ ꯑꯁꯤ ꯀꯥꯏꯔꯝꯂꯣꯏ
ꯑꯩꯒꯤ ꯄꯥꯕ ꯂꯩꯈꯤꯗ꯭ꯔꯕ? ꯑꯣ, ꯑꯩꯁꯦ ꯀꯌꯥꯗ ꯃꯤꯅꯨꯡꯁꯤ ꯂꯩꯈꯤꯗ꯭ꯔꯕ ꯃꯆꯥꯅꯤ. ꯑꯩꯅ ꯄꯥꯕꯕꯨ ꯌꯥꯝ ꯋꯥꯍꯟꯈ꯭ꯔꯦ. ꯉꯥꯏꯍꯥꯛꯀꯤ ꯅꯨꯡꯉꯥꯏꯅꯕꯒꯤ ꯋꯥꯈꯜꯗ ꯇꯥꯎꯔꯨꯕꯅ ꯑꯩꯕꯨ ꯍꯦꯛ ꯄꯣꯛꯄꯤꯔꯤꯕ ꯏꯄꯥꯕꯨ ꯀꯩꯁꯨ ꯂꯩꯇꯅ ꯍꯨꯟꯗꯣꯛꯄ ꯉꯝꯕ ꯑꯩꯁꯤꯕꯨ ꯀꯔꯝꯕ ꯃꯤꯅꯣ? ꯕꯥꯕꯥ, ꯑꯩ ꯌꯥꯝ ꯂꯥꯟꯈ꯭ꯔꯦ. ꯅꯆꯥꯕꯨ ꯑꯃꯨꯛꯇꯗꯤ ꯐꯨꯗꯨꯅ ꯋꯥꯔꯛꯄꯤꯔꯝꯃꯨ ꯕꯥꯕꯥ. ꯕꯥꯕꯥ, ꯅꯃꯧ ꯅꯨꯄꯤ ꯌꯥꯝ ꯂꯥꯟꯈ꯭ꯔꯦ. ꯅꯃꯧ ꯅꯨꯄꯤꯅ ꯕꯥꯕꯥꯒꯤ ꯁꯦꯕꯥ ꯑꯃ ꯐꯥꯎꯕ ꯇꯧꯈꯤꯗ꯭ꯔꯤ. ꯕꯥꯕꯥ, ꯑꯃꯨꯛꯇ ꯍꯜꯂꯛꯈꯣ. ꯅꯃꯧꯅ ꯁꯦꯕꯥ ꯃꯇꯣꯂꯣꯝꯅ ꯇꯧꯖꯈꯤꯒꯦ. ꯌꯥꯔꯦ ꯌꯥꯔꯦ ꯇꯣꯛꯂꯣ. ꯀꯞꯇꯨꯅꯁꯨ ꯈꯨꯔꯥꯗꯣ ꯑꯃꯨꯛ ꯍꯜꯂꯛꯂꯔꯣꯏ. ꯃꯅꯤꯊꯣꯏꯕ, ꯈꯨꯔꯥꯅ ꯑꯔꯣꯏꯕ ꯑꯣꯏꯅ ꯑꯩꯉꯣꯟꯗ ꯋꯥ ꯑꯃ ꯍꯥꯏꯔꯝꯃꯤ. ꯃꯗꯨꯗꯤ ꯅꯈꯣꯏꯅ ꯈꯨꯔꯥꯒ ꯏꯅꯦꯒꯒꯤꯅꯤ ꯍꯥꯏꯗꯨꯅ ꯂꯩ ꯈꯔꯗ ꯑꯣꯏꯔꯕꯁꯨ ꯀꯜꯂꯛꯄ ꯑꯗꯨꯗ ꯈꯨꯔꯥꯒ ꯏꯅꯦꯒꯒꯤ ꯊꯃꯣꯏ ꯑꯗꯣ ꯄꯦꯟꯖꯒꯅꯤ ꯍꯥꯏꯔꯝꯃꯤ. ꯇꯥꯆꯧ, ꯑꯩꯅ ꯀꯠꯀꯅꯤ. ꯏꯃꯥ ꯄꯥꯕꯒꯤ. ꯄꯥꯕꯅ ꯉꯁꯤ ꯀꯅꯥꯁꯨ ꯂꯩꯖꯗ꯭ꯔꯕ ꯑꯍꯜ ꯂꯃꯟꯁꯤꯡꯕꯨ ꯅꯨꯡꯁꯤꯅ ꯊꯝꯕꯤꯔꯝꯕ ꯑꯁꯦ ꯃꯆꯥ ꯑꯩꯅ ꯑꯍꯜ ꯂꯃꯟꯁꯤꯡ ꯑꯁꯤꯒꯤ ꯁꯦꯕꯥ ꯃꯇꯣꯟ ꯂꯣꯝꯅ ꯇꯧꯖꯒꯅꯤ. ꯃꯁꯤꯅ ꯑꯩꯒꯤ ꯄꯥꯕ ꯏꯃꯥꯒꯤ ꯁꯦꯕꯥ ꯇꯧꯕꯅꯤ ꯍꯥꯏꯅ ꯈꯟꯖꯔꯒꯦ. ꯃꯗꯨꯅꯤ ꯏꯅꯥꯎꯁꯦ, ꯈꯨꯔꯥꯅ ꯄꯥꯝꯖꯔꯝꯕ ꯑꯁꯤꯗ ꯅꯈꯣꯏꯁꯨ ꯌꯥꯎꯅ ꯑꯍꯜ ꯂꯃꯟꯁꯤꯡ ꯑꯁꯤꯒꯤ ꯁꯦꯕꯥ ꯇꯧꯕ ꯑꯁꯤꯅ ꯈꯨꯔꯥꯒꯤ ꯑꯄꯥꯝꯕꯅꯤ. ꯑꯁꯨꯝꯅ ꯍꯧꯖꯤꯛꯇꯤ ꯃꯅꯤꯊꯣꯏꯕ ꯑꯃꯗꯤ ꯀꯦꯊꯕꯤ ꯅꯤꯡꯕ ꯌꯥꯝ ꯀꯥꯏꯔꯝꯃꯤ. ꯃꯈꯣꯏꯅ ꯃꯄꯥꯒꯤ ꯁꯦꯕꯥ ꯑꯃ ꯐꯥꯎꯕ ꯇꯧꯈꯤꯗꯕ ꯑꯗꯨ ꯄꯦꯟꯖꯔꯝꯗꯦ. ꯍꯧꯖꯤꯛꯇꯤ ꯃꯃꯥ ꯃꯄꯥ ꯑꯅꯤꯕꯨ ꯊꯃꯣꯏ ꯁꯦꯡꯅ ꯅꯤꯡꯖꯗꯨꯅ ꯃꯄꯥꯅ ꯁꯦꯝꯒꯠꯆꯔꯝꯕ ꯌꯨꯝ ꯑꯗꯨꯗ ꯑꯍꯜ ꯂꯃꯟꯁꯤꯡ ꯑꯗꯨꯒꯤ ꯅꯤꯡꯊꯤꯖꯅ ꯑꯋꯥꯠ ꯑꯄꯥ ꯌꯦꯡꯕꯤꯗꯨꯅ ꯁꯦꯕꯥ ꯇꯧꯕꯤꯕ ꯑꯁꯤꯅ ꯃꯄꯥ ꯃꯃꯥ ꯑꯅꯤꯒꯤ ꯁꯦꯕꯥ ꯃꯇꯣꯂꯣꯝꯅ ꯇꯧꯕꯅꯤ ꯍꯥꯏꯅ ꯈꯟꯖꯔꯝꯃꯤ.